ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤ 537ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯇꯣꯂꯦꯟꯅ, "ꯏꯇꯥꯎ ꯀꯥꯔꯣꯡ, ꯑꯩꯁꯨ ꯃꯨꯟꯅ ꯉꯁꯥꯏꯗꯒꯤ ꯅꯤꯡꯁꯤꯡꯕ ꯌꯥꯕ, ꯈꯟꯕ ꯌꯥꯕ ꯈꯜꯂꯕꯅꯤ꯫ ꯑꯗꯨꯕꯨ ꯀꯔꯤꯁꯨ ꯆꯤꯊ ꯅꯥꯟꯊꯧꯕ ꯂꯩꯇꯦꯗ꯫ ꯌꯥꯏꯇꯝꯕꯗꯨꯒꯤ ꯁꯔꯨ ꯎꯟꯁꯥ ꯃꯁꯤꯠ ꯑꯃ ꯐꯥꯎꯕ ꯃꯤꯔꯝꯂꯦꯟ ꯑꯁꯤꯗ ꯂꯩꯍꯧꯗ꯭ꯔꯕꯅꯤ꯫ ꯑꯩꯒꯤ ꯄꯨꯡ ꯃꯌꯥꯏ ꯃꯤꯔꯦꯜ ꯈꯣꯏꯔꯤ ꯊꯥꯡ ꯑꯗꯨꯅ ꯃꯍꯥꯛ ꯎꯠꯀꯨꯝꯅ ꯃꯥꯡꯍꯟꯅ ꯏꯆꯦꯜ ꯏꯆꯥꯎ ꯂꯛ ꯑꯗꯨꯗ ꯇꯤꯜꯍꯟꯈ꯭ꯔꯕꯅꯤ꯫ ꯏꯇꯥꯎꯒꯤ ꯋꯥꯔꯤꯗꯣ ꯑꯃꯔꯣꯝꯗ ꯆꯠꯈꯤꯒꯗꯧꯔꯤ꯫ ꯑꯇꯣꯞꯄ ꯋꯥꯔꯤ ꯅꯨꯡꯉꯥꯏꯕ ꯑꯣꯏꯅ ꯁꯥꯁꯤꯗ꯫" ꯀꯥꯔꯣꯡ ꯑꯗꯨ ꯅꯤꯡꯖꯤꯡ ꯃꯥꯡꯖꯤꯡ ꯃꯍꯥꯛꯀꯤ ꯃꯇꯥꯎ ꯇꯣꯂꯦꯟꯅ ꯍꯥꯏꯔꯤꯕꯁꯤꯕꯨ ꯍꯥꯏꯗꯨꯅ ꯃꯍꯥꯛ ꯈꯜꯂꯤ꯫ ꯃꯍꯥꯛꯀꯤ ꯊꯃꯣꯏꯅꯨꯡ ꯃꯄꯨꯛꯅꯨꯡ ꯑꯁꯤꯗ ꯀꯔꯤꯒꯨꯝꯕ ꯑꯃꯗꯤ ꯍꯥꯏꯗꯣꯛꯀꯦ ꯈꯟꯅ ꯑꯃꯥꯏꯕ ꯇꯣꯂꯦꯟꯒꯤ ꯋꯥꯍꯩ ꯑꯁꯤꯅ ꯍꯥꯏꯗꯣꯛꯇꯨꯅ ꯃꯍꯥꯛ ꯐꯨꯝꯖꯤꯟꯗꯨꯅ ꯂꯩꯕ ꯇꯥꯔꯝꯃꯤ꯫ ꯇꯣꯂꯦꯟꯅ, "ꯏꯇꯥꯎ, ꯉꯥꯏꯈꯣꯅꯦ, ꯍꯌꯦꯡ ꯅꯆꯥꯅꯨꯄꯤꯒ ꯏꯆꯥꯅꯤꯄꯥꯒ ꯂꯨꯍꯣꯡꯕ, ꯃꯔꯥꯜ ꯂꯨꯍꯣꯡꯕꯁꯤ ꯑꯣꯏꯔꯅꯤ꯫ ꯑꯗꯨꯕꯨ ꯏꯆꯥ ꯃꯈꯣꯏ ꯑꯅꯤꯒꯤ ꯂꯩꯅꯅꯕ ꯆꯦꯛꯁꯤꯟꯅ ꯐꯖꯔꯕ ꯈꯥꯡꯄꯣꯛ ꯑꯃꯈꯛ ꯁꯥꯅꯕ ꯑꯩꯅ ꯄꯣꯔꯝ ꯄꯨꯝꯅꯃꯛ ꯌꯥꯠꯂꯕꯅꯤ꯫ ꯃꯗꯨ ꯍꯌꯦꯡ ꯑꯌꯨꯛ ꯌꯦꯟꯗꯥ ꯑꯉꯟꯕꯁꯤꯗꯒꯤ ꯐꯖꯅ ꯈꯨꯟꯖꯥꯁꯤꯡ ꯑꯁꯤꯒ ꯂꯣꯏꯅꯅ ꯁꯥꯔꯦ ꯍꯥꯏꯔꯒ ꯂꯣꯏꯁꯤꯟꯕ ꯌꯥꯒꯅꯤꯗꯅ꯫ ꯈꯨꯗꯛꯇ ꯁꯥꯔꯒ ꯅꯣꯡꯃꯗꯗ ꯇꯔꯥꯏꯅ ꯂꯣꯏꯁꯤꯟꯕ ꯌꯥꯕ, ꯃꯗꯨꯅꯤ ꯑꯩꯅ ꯈꯜꯂꯤꯕ꯫" ꯀꯥꯔꯣꯡꯅ, "ꯏꯇꯥꯎ ꯇꯣꯂꯦꯟ, ꯑꯗꯨꯒꯤꯗꯤ ꯀꯔꯤꯁꯨ ꯋꯥꯕꯤꯔꯨꯒꯅꯨ꯫ ꯃꯃꯥꯡꯒꯤ ꯃꯇꯝꯗꯒꯤ ꯅꯇꯥꯎꯅꯁꯨ ꯄꯨꯝꯅꯃꯛ ꯌꯥꯠꯇꯨꯅ ꯂꯩꯔꯕꯅꯤ꯫ ꯃꯇꯝ ꯈꯔꯗꯤ ꯈꯥꯡꯄꯣꯛ ꯑꯃ ꯁꯥꯔꯒ ꯂꯩꯕ ꯇꯥꯕꯅꯤ꯫ ꯑꯩꯈꯣꯏ ꯃꯐꯝ ꯑꯁꯤꯗ ꯂꯩꯔꯤꯕꯁꯤ ꯑꯃꯅ ꯑꯃ ꯆꯥꯅ ꯊꯛꯅꯕ ꯋꯥꯠꯇꯅ ꯆꯥꯎꯈꯠꯂꯛꯄꯒꯤ ꯃꯇꯨꯡ ꯏꯟꯅ ꯐꯖꯔꯕ, ꯅꯤꯡꯊꯤꯖꯔꯕ ꯁꯪꯒꯥꯏ ꯌꯨꯝꯁꯥ ꯀꯌꯥ ꯁꯥꯗꯨꯅ ꯂꯩꯕꯒꯤ ꯃꯇꯝꯁꯨ ꯂꯥꯛꯈꯤꯒꯅꯤꯗꯅ꯫" ꯇꯣꯂꯦꯟꯁꯨ ꯐꯛ ꯐꯛ ꯃꯈꯣꯏ ꯑꯅꯤꯗꯨ ꯋꯥꯔꯤ ꯁꯥꯅ ꯁꯥꯅ ꯇꯨꯔꯦꯜ ꯃꯄꯥꯜ ꯑꯗꯨꯗ ꯐꯅꯌꯥꯝ ꯁꯥꯡꯅ ꯆꯠꯂꯨꯔꯦ ꯍꯥꯏꯔꯒ ꯍꯟꯖꯤꯜꯂꯛꯂꯒ ꯃꯈꯣꯏꯒꯤ ꯃꯌꯨꯝ ꯃꯌꯨꯝꯗ ꯆꯪꯅꯔꯒ ꯄꯣꯊꯥꯔꯕꯅꯤ꯫ ꯑꯗꯨꯕꯨ ꯀꯥꯔꯣꯡꯗꯤ ꯇꯨꯝꯕ ꯌꯥꯗꯦ꯫ ꯃꯍꯥꯛꯅ ꯎꯈ꯭ꯔꯤꯕ ꯃꯍꯥꯛꯅ ꯊꯋꯥꯏ ꯃꯤꯔꯦꯜ ꯑꯃ ꯑꯣꯏꯅ ꯇꯔꯪ ꯃꯔꯪ ꯃꯂꯪ ꯑꯇꯤꯌꯥ ꯊꯛ ꯂꯩꯆꯤꯜ ꯅꯣꯡꯐꯥꯏ ꯃꯔꯛꯇ ꯄꯥꯏ ꯄꯥꯏꯗꯨꯅ ꯆꯠꯂꯤꯉꯩ ꯃꯇꯝꯗ ꯃꯉꯣꯟꯗ ꯎꯍꯜꯂꯛꯈꯤꯕ ꯑꯀꯤꯕ ꯐꯪꯂꯕ ꯃꯁꯛ ꯌꯥꯏꯇꯝꯕꯒꯤ ꯃꯑꯣꯡ ꯃꯇꯧ ꯑꯗꯨꯅꯤ ꯃꯍꯥꯛꯅ ꯅꯤꯡꯁꯤꯡꯗꯨꯅ ꯂꯩꯔꯤꯕ꯫ ꯉꯁꯤ ꯃꯤꯀꯨꯞ ꯑꯁꯤꯅ ꯍꯦꯟꯅ ꯊꯣꯏꯅ ꯅꯤꯡꯁꯤꯡꯕꯒꯨꯝ ꯇꯧꯏ꯫ ꯏꯇꯥꯎ ꯇꯣꯂꯦꯟ ꯑꯁꯤꯅꯗꯤ ꯀꯔꯤꯁꯨ ꯇꯧꯔꯣꯏ ꯍꯥꯏꯗꯨꯅ ꯍꯥꯏꯔꯤ꯫ ꯍꯣꯏꯌꯥ, ꯐꯔꯦꯗ, ꯏꯇꯥꯎ ꯇꯣꯂꯦꯟꯅꯁꯨ ꯃꯄꯨꯡ ꯐꯥꯅ ꯃꯃꯥꯡꯒꯤ ꯃꯇꯝꯗ ꯃꯥꯡꯗꯤ ꯃꯥꯡꯍꯟꯈ꯭ꯔꯕꯅꯤ꯫ ꯑꯩꯅ ꯊꯋꯥꯏ ꯃꯤꯔꯦꯜ ꯑꯃ ꯑꯣꯏꯅ ꯀꯣꯏꯄꯥꯏ ꯄꯥꯏ ꯀꯣꯏꯆꯠ ꯆꯠ ꯇꯔꯪ ꯃꯔꯪꯗ ꯂꯩꯔꯤꯕꯗꯨꯗ ꯎꯈꯤꯕꯗꯨꯗꯤ ꯃꯪꯂꯥꯟ ꯑꯃꯒꯨꯝꯅ꯫ ꯃꯃꯥꯡꯒꯤ ꯃꯇꯝꯗ ꯌꯥꯏꯇꯝꯕꯗꯨꯅ ꯑꯩ ꯑꯁꯤꯕꯨ ꯍꯥꯟꯅ ꯍꯥꯠꯀꯅꯤ ꯍꯥꯏꯗꯨꯅ ꯁꯥꯔꯤ ꯋꯥꯁꯛꯈꯤꯕ ꯄꯨꯝꯅꯃꯛ ꯑꯩꯒꯤ ꯏꯇꯥꯎ ꯇꯣꯂꯦꯟꯅ ꯀꯣꯛꯊꯣꯛ ꯆꯥꯝꯊꯣꯛꯄꯤꯈꯤꯕꯁꯨ ꯉꯝꯕꯅꯤ꯫ ꯑꯩꯒꯤ ꯏꯇꯥꯎ ꯇꯣꯂꯦꯟꯅ ꯑꯩꯕꯨ ꯊꯋꯥꯏ ꯀꯟꯕꯤꯔꯛꯂꯤꯕꯁꯤ ꯊꯦꯡꯈꯥꯡ ꯊꯦꯡꯈꯥꯡ ꯈꯨꯗꯤꯡꯃꯛꯅꯤ꯫ ꯍꯟꯗꯛꯀꯤꯁꯤꯅ ꯑꯍꯥꯟꯕꯁꯨ ꯅꯠꯇꯦ꯫ ꯁꯤꯝꯂꯥ, ꯑꯩ ꯄꯣꯊꯥꯔꯒꯦꯀꯣ꯫ ꯏꯁꯥꯁꯤ ꯌꯥꯝꯅ ꯋꯥꯔꯦ꯫ ꯑꯩ ꯄꯣꯊꯥꯔꯒꯦ꯫ ꯍꯣꯏ, ꯅꯤꯄꯥ, ꯄꯣꯊꯥꯕꯤꯔꯣ꯫ ꯀꯥꯔꯣꯡ ꯑꯗꯨ ꯄꯣꯊꯥꯈ꯭ꯔꯦ꯫ ꯁꯤꯝꯂꯥ ꯑꯗꯨꯒ ꯃꯆꯥꯅꯨꯄꯤ ꯑꯄꯤꯁꯅꯥꯒ ꯋꯥꯔꯤ ꯆꯤꯛꯊꯅ ꯄꯨꯛꯃꯦꯟ ꯄꯥꯎꯃꯤꯟꯅꯔꯤ꯫ ꯀꯔꯤ ꯀꯔꯤ ꯊꯣꯛꯈꯤꯕꯒꯦ, ꯑꯗꯨꯒ ꯃꯍꯥꯛꯅ ꯐꯠꯇꯕ ꯇꯤꯟꯃꯨ ꯂꯩꯃꯨ ꯀꯌꯥꯅ ꯆꯦꯜꯂꯒ ꯄꯨꯈꯤꯕꯗꯨꯗ ꯀꯔꯝꯕ ꯃꯑꯣꯡꯗ ꯂꯩꯈꯤꯕꯒꯦ ꯍꯥꯏꯕꯒꯤ ꯋꯥꯔꯝ ꯄꯨꯝꯅꯃꯛ ꯃꯃꯥ ꯁꯤꯝꯂꯥ ꯑꯁꯤꯗ ꯑꯃꯠꯇ ꯆꯤꯠꯊꯗꯅ ꯑꯄꯤꯁꯅꯥ ꯑꯁꯤꯅꯁꯨ ꯇꯝꯂꯝꯃꯤ꯫ ꯅꯥꯀꯜ ꯑꯃꯔꯣꯝꯗꯁꯨ ꯃꯉꯥꯏꯔꯦ, ꯅꯨꯃꯤꯗꯥꯡꯒꯤ ꯊꯦꯡꯖꯤꯜꯂꯛꯂꯕ ꯃꯤꯑꯣꯏ ꯃꯤꯄꯨꯝ ꯄꯨꯝꯅꯃꯛ ꯇꯨꯝꯅ ꯍꯤꯞꯅꯈꯤꯕ ꯃꯇꯝ ꯌꯧꯔꯕꯗ ꯑꯃꯥꯏꯕ ꯇꯣꯂꯦꯟ ꯑꯗꯨ ꯃꯈꯣꯏꯒꯤ ꯈꯥꯡꯄꯣꯛ ꯑꯗꯨꯒꯤ ꯗꯥꯔꯤ ꯃꯆꯤ ꯑꯗꯨꯗ ꯐꯝꯂꯒ ꯅꯣꯡꯃꯗꯣꯜ ꯑꯇꯤꯌꯥ ꯊꯛꯇ ꯊꯣꯛꯂꯤꯕ ꯊꯥꯖ ꯊꯋꯥꯟꯃꯤꯆꯥꯛꯁꯤꯡ ꯑꯗꯨꯕꯨ ꯌꯦꯡꯂꯒ ꯂꯩꯔꯤ꯫ ꯏꯃꯨꯡ ꯑꯁꯣꯝꯗꯅ ꯃꯌꯣꯝꯕꯤ, ꯂꯨꯁꯤ, ꯂꯥꯏꯉꯝ ꯃꯈꯣꯏ ꯑꯍꯨꯝ ꯋꯥꯔꯤ ꯁꯥꯟꯅꯔꯤ ꯍꯧꯖꯤꯛ ꯊꯦꯡꯂꯕꯁꯤ ꯐꯥꯎꯕ꯫ ꯂꯨꯁꯤ ꯑꯃꯗꯤ ꯃꯌꯣꯝꯕꯤꯁꯤꯅ ꯃꯆꯥꯅꯤꯄꯥ ꯂꯥꯏꯉꯝꯅ ꯁꯥ ꯃꯌꯣꯡ ꯌꯥꯔꯛꯄ ꯊꯦꯡꯅꯔꯛꯈꯤꯕ ꯄꯨꯝꯅꯃꯛꯇꯣ ꯍꯪ ꯍꯪꯗꯨꯅ ꯋꯥꯔꯤ ꯂꯤꯍꯜꯂꯤ꯫ ꯇꯣꯂꯦꯟꯅ ꯃꯄꯥꯜ ꯑꯁꯣꯝꯗꯒꯤ, "ꯌꯥꯔꯦꯗ, ꯌꯥꯔꯦꯗ ꯅꯈꯣꯏꯕꯣ, ꯃꯇꯝꯁꯤ ꯊꯦꯡꯂꯦ ꯍꯥꯏꯕ ꯋꯥꯅꯤ꯫ ꯅꯈꯣꯏ ꯅꯃꯥ ꯅꯆꯥꯒꯤ ꯈꯣꯜꯂꯥꯎ ꯊꯥꯗꯅ ꯑꯃꯨꯛ ꯑꯃꯨꯛꯁꯨ ꯐꯥꯛ ꯐꯥꯛ ꯅꯣꯛꯄꯒꯤ ꯃꯈꯣꯜꯗꯨ ꯇꯥꯕꯗ ꯑꯩꯗꯤ ꯇꯨꯝꯕ ꯆꯪꯕ ꯉꯝꯗ꯭ꯔꯕꯅꯤꯅꯦ꯫ ꯀꯌꯥꯝ ꯀꯨꯏꯅ ꯑꯩ ꯃꯄꯥꯜ ꯑꯁꯤꯗ ꯊꯥꯕꯜ ꯃꯉꯥꯜ ꯌꯦꯡꯅ ꯊꯥ ꯊꯋꯥꯟꯃꯤꯆꯥꯛ ꯃꯁꯤꯡ ꯊꯤꯅ ꯂꯩꯈꯣ ꯍꯥꯏꯔꯤꯕꯅꯣ ꯅꯈꯣꯏꯕꯣ?" "ꯏꯕꯦꯝꯃ, ꯏꯃꯥꯒꯤ ꯏꯕꯨꯡꯉꯣ ꯂꯥꯏꯉꯝ, ꯅꯄꯥꯁꯤ ꯁꯥꯎꯔꯦ꯫ ꯇꯨꯝꯅꯕ ꯇꯧꯔꯁꯤ꯫ ꯍꯌꯦꯡꯋꯥꯏꯅꯦ ꯐꯖꯅ ꯄꯨꯛꯃꯦꯟ ꯄꯥꯎꯃꯤꯟꯅꯔꯁꯤ꯫" ꯃꯌꯣꯝꯕꯤꯅ, "ꯏꯃꯥ, ꯄꯥꯕ ꯁꯥꯎꯕ ꯅꯠꯇꯦꯗ, ꯁꯨꯝ ꯍꯥꯏꯔꯤꯕ ꯋꯥꯅꯤ꯫ ꯃꯍꯥꯛꯁꯨ ꯋꯥꯈꯜ ꯅꯨꯡꯉꯥꯏꯖꯔꯝꯒꯗꯧꯔꯤꯕꯅꯤ, ꯑꯩꯈꯣꯏ ꯄꯨꯟꯅ ꯁꯨꯅ ꯁꯤꯗ ꯋꯥꯔꯤ ꯁꯥꯟꯅꯕꯁꯤꯗ꯫" ꯍꯌꯦꯡꯗꯒꯤꯗꯤ ꯏꯃꯥ, ꯑꯁꯨꯝꯅ ꯅꯨꯃꯤꯗꯥꯡꯗ ꯋꯥꯔꯤ ꯁꯥꯟꯅꯕ ꯐꯪꯂꯔꯣꯏꯌꯦ ꯇꯥ ꯂꯩꯉꯝꯁꯦ꯫" "ꯑꯦ, ꯀꯩꯗꯧꯕꯒꯤ ꯐꯪꯂꯣꯏꯗꯧꯔꯤꯕ? ꯅꯪꯒꯤ ꯇꯥ ꯂꯩꯉꯝꯁꯨ ꯑꯩꯈꯣꯏꯒ ꯄꯨꯟꯅ ꯂꯩꯃꯤꯟꯅꯗꯣꯏꯁꯤꯗꯤ꯫" "ꯑꯁ, ꯏꯃꯥꯁꯤꯗꯤ ꯋꯥꯈꯜ ꯇꯥꯈꯤꯗ꯭ꯔꯦ꯫ ꯃꯤ ꯃꯇꯩ ꯃꯅꯥꯎ ꯂꯨꯍꯣꯡꯂꯒꯕꯨ ꯅꯨꯃꯤꯗꯥꯡꯗ ꯑꯩꯈꯣꯏꯒ ꯄꯨꯟꯅ ꯂꯩꯃꯤꯟꯅꯕ ꯌꯥꯒꯗ꯭ꯔꯣ?" "ꯍꯩꯃꯥ, ꯃꯁꯤ ꯑꯉꯥꯡꯁꯤꯗꯤ" ꯍꯥꯏꯗꯨꯅ ꯃꯃꯥ ꯃꯆꯥꯗꯨ ꯅꯣꯛꯂꯤ꯫ ꯂꯥꯏꯉꯝꯅ, "ꯑꯁ, ꯏꯃꯥ, ꯇꯜꯂꯦ ꯑꯋꯣꯏꯕ꯫ ꯕꯥꯕꯥ, ꯇꯨꯝꯂꯁꯤ ꯂꯥꯛꯑꯣ꯫ ꯉꯁꯤꯗꯤ ꯏꯄꯥ ꯏꯆꯥ ꯄꯨꯟꯅ ꯇꯨꯝꯃꯤꯟꯅꯔꯁꯤ꯫" ꯇꯣꯂꯦꯟ ꯑꯗꯨꯁꯨ ꯄꯔꯞ ꯄꯔꯞ ꯆꯪꯈ꯭ꯔꯦ꯫ ꯑꯁꯨꯝꯅ ꯊꯥꯔꯤꯕ ꯐꯝ ꯁꯦꯝꯂꯤꯕ ꯇꯨꯝꯐꯝ ꯑꯗꯨꯗ ꯃꯄꯥ ꯃꯆꯥ ꯑꯗꯨ ꯅꯨꯡꯉꯥꯏꯅ ꯃꯀꯣꯛ ꯅꯣꯡꯄꯣꯛ ꯑꯣꯜꯂꯦ ꯍꯥꯏꯔꯒ ꯇꯨꯝꯊꯈ꯭ꯔꯦ꯫ ꯃꯤꯁꯤꯛ ꯃꯤꯔꯥꯎꯈꯣꯜ ꯇꯥꯗ꯭ꯔꯕ ꯑꯁꯤꯀ ꯃꯇꯝ ꯑꯁꯤꯗ ꯅꯥꯀꯜ ꯑꯃꯔꯣꯝꯗꯅ ꯀꯝꯗꯧꯔꯤꯕ? ꯄꯤꯛꯂꯕ ꯍꯥꯇꯦ ꯍꯥꯇꯦ ꯁꯥꯔꯤꯕ ꯈꯥꯡꯄꯣꯛ ꯑꯗꯨꯒꯤ ꯃꯅꯨꯡꯗ ꯁꯤꯡꯃꯅꯨ ꯂꯥꯡꯂꯦꯟ ꯃꯍꯥꯛꯀꯤ ꯃꯆꯥꯅꯤꯄꯥ ꯄꯤꯈꯛ ꯊꯋꯥꯏ ꯂꯥꯛꯄꯗꯨꯕꯨ ꯄꯝꯅ ꯎꯆꯥꯟ ꯃꯩꯔꯥ ꯃꯨꯁꯤ ꯃꯨꯁꯤ ꯉꯥꯜꯂꯤꯕꯗꯨꯗ ꯃꯆꯥꯒꯤ ꯅꯨꯡꯁꯤꯔꯕ ꯁꯛꯇꯝ ꯑꯗꯨꯕꯨ ꯅꯥꯟ ꯅꯥꯟꯗꯨꯅ ꯌꯦꯡꯂꯤ꯫ "ꯏꯆꯥꯇꯅꯤ ꯅꯣꯛꯈꯤꯗꯅ ꯅꯗꯧ ꯑꯗꯨꯅ ꯉꯁꯥꯏ ꯄꯝꯗꯨꯅ ꯆꯤꯡꯊꯛꯇ ꯀꯥꯈꯠꯈꯤꯕꯗꯣ ꯀꯌꯥꯗ ꯅꯨꯡꯉꯥꯏꯈ꯭ꯔꯤꯕ? ꯅꯃꯥ ꯑꯩꯅꯗꯤ ꯑꯁꯣꯝꯗ ꯀꯔꯤꯕꯨ ꯑꯣꯏꯔꯛꯀꯗꯒꯦ, ꯏꯆꯥꯁꯤꯕꯨ ꯃꯃꯥ ꯑꯩꯒꯤ ꯏꯊꯥꯗ ꯑꯃꯨꯛ ꯍꯜꯂꯛꯇ꯭ꯔꯕꯗꯤ ꯍꯥꯏꯗꯅ ꯋꯥꯈꯜ ꯑꯁꯤ ꯂꯩꯇꯥꯕ ꯉꯝꯗ꯭ꯔꯤꯕꯅꯤ꯫ ꯑꯗꯨꯕꯨ ꯅꯍꯥꯛ ꯍꯔꯥꯎ ꯇꯌꯥꯝꯅ ꯏꯃꯥ, ꯏꯃꯥ ꯍꯥꯏꯗꯨꯅ ꯀꯧꯕꯒꯤ ꯈꯣꯟꯊꯥꯡ ꯇꯥꯔꯛꯂꯕꯗ ꯅꯗꯧ ꯑꯗꯨꯅ ꯅꯍꯥꯛ ꯑꯁꯤꯕꯨ ꯑꯩꯒꯤ ꯏꯐꯝꯗ ꯁꯤꯟꯅꯔꯝꯈꯤꯕ꯫ ꯏꯆꯥꯗꯤ ꯃꯤ ꯅꯞꯄ ꯑꯣꯟꯊꯣꯛꯅ ꯍꯩꯈ꯭ꯔꯦ, ꯃꯤ ꯈꯣꯟꯕꯁꯨ ꯑꯣꯟꯊꯣꯛꯅ ꯍꯩꯈ꯭ꯔꯦꯗ ꯏꯆꯥꯗꯤ" ꯍꯥꯏꯗꯨꯅ ꯃꯈꯖꯥꯏꯒꯗꯣ ꯁꯤꯛ ꯁꯤꯛꯇꯨꯅ ꯆꯨꯞꯄꯤ꯫ ꯂꯝꯂꯦꯟ ꯂꯝꯍꯥꯡꯒ ꯑꯣꯏꯔꯦ, ꯆꯤꯡꯌꯥꯒ ꯑꯣꯏꯕꯅ ꯅꯨꯡꯁꯤꯠꯁꯨ ꯍꯨꯔꯨ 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 ꯍꯥꯏꯗꯨꯅ ꯁꯤꯠꯂꯤ꯫ ꯃꯃꯥ ꯃꯆꯥꯅ ꯃꯣꯏꯅ ꯇꯦꯞ ꯆꯞꯇꯅ ꯁꯥꯔꯤꯕ ꯈꯥꯡꯄꯣꯛ ꯑꯁꯤꯒꯤ ꯑꯍꯣꯕ ꯃꯈꯨꯜ ꯃꯈꯨꯜꯁꯤꯡ ꯑꯗꯨꯗ ꯅꯨꯡꯁꯤꯠꯁꯨ ꯍꯣꯔꯣ ꯍꯣꯔꯣ ꯍꯥꯏꯗꯨꯅ ꯁꯤꯠꯆꯤꯜꯂꯛꯂꯤ꯫ ꯈꯪꯏꯪ ꯏꯪꯕ ꯍꯦꯛ ꯐꯥꯎꯔꯛꯂꯤ꯫ ꯂꯩꯔꯤꯕ ꯐꯤꯁꯤꯡ ꯑꯗꯨ ꯄꯨꯂꯞꯅ ꯌꯣꯝꯁꯤꯟꯅ ꯁꯨꯞꯆꯤꯜꯂꯒ ꯃꯃꯥ ꯃꯆꯥꯗꯨ ꯂꯩꯔꯤ꯫ ꯎꯆꯥꯟ ꯃꯩꯔꯥ ꯃꯨꯁꯤ ꯃꯨꯁꯤ ꯊꯥꯟꯕꯗꯨꯁꯨ ꯅꯨꯡꯁꯤꯠꯅ ꯃꯔꯝ ꯑꯣꯏꯔꯒ ꯉꯥꯜꯂꯨ ꯌꯥꯗꯅ ꯃꯨꯠꯈ꯭ꯔꯦ꯫ ꯅꯣꯡꯃꯗꯨ ꯑꯇꯤꯌꯥꯊꯛꯇ ꯊꯣꯛꯂꯤꯕ ꯊꯥꯁꯤꯒꯤ ꯃꯉꯥꯜꯅ ꯑꯍꯣꯕꯗꯨꯗ ꯂꯤꯁꯤꯜꯂꯛ ꯃꯃꯥ ꯃꯆꯥꯒꯤ ꯃꯥꯏꯊꯣꯡꯗ ꯃꯔꯥꯡ ꯃꯔꯥꯡ ꯇꯥꯔꯦ꯫ ꯑꯅꯤꯃꯛꯇꯨ ꯇꯨꯝꯊꯈ꯭ꯔꯦ꯫ ꯃꯈꯣꯏꯅ ꯇꯨꯝꯊꯈ꯭ꯔꯕ ꯃꯇꯝ ꯑꯁꯤꯗ ꯑꯍꯜꯒꯤ ꯃꯇꯝ ꯑꯣꯏꯔꯕ ꯄꯣꯛꯅ ꯄꯨꯡꯉꯧ ꯉꯧꯅ ꯁꯝꯕꯨꯜ ꯆꯥꯎꯅ ꯄꯨꯜꯂꯤꯕꯗꯣ ꯃꯈꯣꯏ ꯃꯃꯥ ꯃꯆꯥꯅ ꯇꯨꯝꯂꯤꯕꯁꯤꯒꯤ ꯑꯀꯣꯏꯕꯗ ꯈꯖꯤꯛ ꯂꯥꯞꯊꯣꯛꯅ ꯇꯨꯡꯗ ꯈꯨꯠ ꯄꯨꯅꯅ ꯆꯠꯂꯤ꯫ ꯑꯀꯣꯏꯕꯒꯤ ꯐꯤꯕꯝꯁꯤꯡ ꯑꯗꯨ ꯌꯦꯡꯉꯤ꯫ ꯃꯃꯥ ꯃꯆꯥ ꯑꯁꯤꯕꯨ ꯑꯀꯤ ꯇꯝꯅꯔꯥꯏ ꯄꯤꯍꯟꯒꯗꯕꯒꯤ ꯇꯤꯟꯃꯨ ꯂꯥꯏꯃꯨ ꯐꯠꯇꯕ ꯃꯐꯝ ꯑꯁꯤꯒꯤ ꯑꯀꯣꯏꯕꯗ ꯂꯩꯔꯤꯅꯦ ꯇꯧꯔꯤꯕꯁꯤ꯫ ꯃꯄꯨ ꯃꯍꯥꯛꯀꯤ ꯀꯨꯝꯍꯩꯒꯤ ꯃꯇꯨꯡ ꯏꯟꯅ ꯑꯃꯥꯏꯕ ꯇꯣꯂꯦꯟ ꯇꯤꯟꯃꯨ ꯂꯥꯏꯃꯨ ꯄꯨꯝꯅ ꯇꯨꯝꯅ ꯇꯥꯛꯄꯗ ꯌꯥꯍꯧꯗ꯭ꯔꯕ ꯆꯤꯊ ꯅꯥꯟꯊꯧꯕ ꯂꯤꯠ ꯈꯣꯠꯇꯨꯅ ꯆꯦꯜꯂꯛꯈꯤꯕꯁꯤꯡ ꯑꯗꯨꯅ ꯃꯐꯝ ꯁ꯭ꯋꯥꯏꯁꯤꯁꯨ ꯑꯀꯣꯏꯕꯁꯤꯗꯁꯨ ꯂꯩꯔꯦꯗꯅ꯫ ꯍꯩ, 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 ꯅꯅꯝ ꯀꯟꯒꯅꯨꯀꯣ꯫ ꯅꯅꯝ ꯀꯜꯂꯕꯗꯤ ꯅꯅꯝ ꯇꯠꯁꯅꯤ꯫ ꯃꯃꯥ ꯃꯆꯥꯁꯤꯗꯤ ꯈꯣꯌꯨꯝ ꯐꯠꯇꯕ ꯀꯅꯥꯅ ꯃꯇꯨ ꯅꯥꯝꯃ ꯁꯣꯛꯄ ꯌꯥꯔꯣꯏ꯫ ꯑꯩꯅ ꯑꯗꯨꯃꯛ ꯁꯪꯗꯨꯅ ꯂꯩꯔꯕꯅꯤ꯫ ꯅꯈꯣꯏꯅ ꯀꯔꯤꯒꯨꯝꯕ ꯃꯃꯥ ꯃꯆꯥ ꯑꯁꯤꯕꯨ ꯅꯇꯤꯟ ꯌꯣꯠꯅ ꯆꯥꯒꯦ ꯈꯣꯠꯀꯦ ꯆꯌꯦꯠꯅꯒꯦ ꯍꯥꯏꯗꯨꯅ ꯍꯣꯠꯅꯔꯛꯂꯕꯗꯤ, ꯑꯃꯥꯏꯕ ꯇꯣꯂꯦꯟꯅ ꯅꯈꯣꯏꯕꯨ ꯍꯥꯠꯍꯧꯗ꯭ꯔꯕꯁꯨ ꯑꯩꯒꯤ ꯈꯨꯠꯇ ꯅꯈꯣꯏ ꯇꯨꯝꯒꯅꯤꯀꯣ꯫ ꯆꯣ, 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 ꯆꯣ ꯍꯥꯏꯗꯅ ꯃꯁꯤꯜ ꯑꯗꯨꯗ ꯁꯤ ꯁꯤ ꯍꯥꯏꯗꯨꯅ ꯇꯥꯔꯦ꯫ ꯇꯤꯟꯃꯨ ꯂꯩꯃꯨꯁꯤꯡ ꯃꯃꯥ ꯃꯆꯥꯅ ꯇꯨꯝꯂꯤꯕ ꯁꯪ ꯑꯗꯨꯒꯤ ꯃꯅꯥꯛꯇ ꯆꯪꯁꯤꯟꯒꯦ ꯂꯤꯠꯁꯟꯒꯦ ꯍꯥꯏꯗꯨꯅ ꯇꯧꯔꯝꯕꯗꯨ ꯑꯃꯠꯇ ꯆꯪꯕ ꯈꯖꯤꯛ ꯐꯥꯎꯕ ꯍꯦꯟꯖꯟꯕ ꯉꯝꯗꯦ꯫ ꯈꯣꯌꯨꯝ ꯃꯇꯤꯛ ꯂꯩꯔꯕ ꯑꯍꯜ ꯑꯁꯤꯒꯤ ꯃꯇꯤꯛ ꯃꯌꯥꯏ ꯑꯗꯨꯅ ꯀꯟꯈꯤꯕꯅ꯫ ꯃꯇꯝꯗꯤ ꯂꯦꯞꯄ ꯂꯩꯇꯅ ꯆꯠꯈꯤ꯫ ꯑꯍꯤꯡ ꯆꯕꯨꯛꯀꯤ ꯃꯇꯝ ꯍꯥꯏꯕꯗꯨ ꯑꯣꯏꯔꯤ꯫ ꯑꯍꯤꯡ ꯆꯕꯨꯛꯀꯤ ꯃꯇꯝ ꯑꯁꯤꯗ ꯅꯥꯀꯜ ꯑꯃꯔꯣꯝꯗꯅ ꯇꯝꯌꯥꯊꯦꯜ ꯈꯣꯜ꯫ ꯑꯕꯤꯁꯅꯥꯗꯣ ꯃꯍꯥꯛ ꯇꯨꯝꯂꯤ, ꯃꯃꯥ ꯁꯤꯝꯂꯥꯒ ꯇꯨꯝꯃꯤꯟꯅꯕꯅꯤ꯫ ꯑꯗꯨꯕꯨ ꯑꯕꯤꯁꯅꯥ ꯇꯨꯝꯂꯤꯕꯅꯦꯅ ꯇꯧꯔꯤꯕꯁꯤ ꯃꯁꯥꯁꯤ ꯍꯥꯏꯗꯨꯅ ꯅꯤꯡꯁꯥ ꯁꯣꯔ ꯊꯤꯡꯕꯒꯨꯝꯅ ꯃꯪꯂꯥꯛꯅꯕꯒꯨꯝ ꯇꯧꯍꯜꯂꯛꯂꯤ꯫ ꯑꯇꯩꯁꯤꯡ ꯑꯁꯤꯅꯗꯤ ꯑꯃꯠꯇ ꯈꯪꯕ ꯅꯠꯇꯦ꯫ ꯑꯕꯤꯁꯅꯥꯒꯤ ꯃꯃꯪꯗ ꯃꯃꯤꯠꯃꯛꯇꯗ ꯎꯔꯤꯕꯁꯦ ꯑꯇꯩ ꯅꯠꯇꯦ꯫ ꯃꯍꯥꯛꯀꯤ ꯃꯃꯥꯡꯃꯛꯇꯗ ꯉꯥꯡꯁꯪ ꯍꯦꯛ ꯉꯥꯡꯂꯕ ꯇꯥꯏꯕꯪ ꯃꯤꯑꯣꯏꯕꯒꯤ ꯃꯤꯠꯁꯅꯥꯒ ꯆꯞ ꯃꯥꯟꯅꯕ ꯆꯥꯎꯔꯕ ꯁꯛꯇꯝ ꯑꯃꯅ ꯃꯌꯥ ꯀꯥꯔꯤ ꯀꯥꯔꯤ ꯇꯧꯔꯒ ꯑꯕꯤꯁꯅꯥꯒꯤ ꯁꯥꯃ ꯍꯛꯆꯥꯡ ꯑꯁꯤꯕꯨ ꯀꯟꯅ ꯆꯤꯡꯁꯤꯟꯒꯗꯕꯒꯤ ꯂꯥꯛꯁꯤꯟꯕ ꯍꯧꯔꯛꯄꯅꯤ꯫ ꯃꯃꯥꯏ ꯃꯃꯤꯠ ꯍꯨꯃꯥꯡ ꯀꯥꯡꯂꯦ, ꯈꯣꯟꯖꯦꯜ ꯍꯧꯅ ꯊꯣꯛꯅ ꯂꯥꯎꯊꯣꯛꯄꯁꯨ ꯉꯝꯗꯒꯨꯝ ꯇꯧ ꯑꯕꯤꯁꯅꯥꯗꯣ ꯍꯥꯏꯅ ꯃꯍꯥꯛꯀꯤ ꯃꯈꯣꯡ ꯈꯣꯡꯕꯤ ꯑꯗꯣ ꯃꯊꯟꯇ ꯊꯦꯛꯅꯕ ꯍꯥꯏꯗꯨꯅ ꯇꯧꯏ꯫ ꯀꯔꯤꯒꯨꯝꯕ ꯃꯪꯂꯥꯛꯅꯕ ꯇꯥꯔꯕꯗꯤ ꯏꯁꯥꯅ ꯏꯁꯥꯁꯤ ꯃꯪꯂꯥꯛꯅꯔꯤ, ꯅꯤꯡꯁꯥ ꯁꯣꯔ ꯊꯤꯡꯂꯤ, ꯀꯔꯤꯒꯨꯝꯕ ꯑꯃꯅ ꯅꯝꯂꯦ ꯍꯥꯏꯗꯨꯅ ꯈꯪꯂꯛꯄ ꯇꯥꯔꯕꯗꯤ ꯏꯍꯥꯟ ꯍꯥꯟꯕꯗ ꯇꯥꯏꯕꯪ ꯃꯤꯑꯣꯏꯕ ꯑꯩꯈꯣꯏꯒꯤ ꯈꯣꯡꯕꯤ ꯑꯁꯤ ꯍꯥꯟꯅ ꯊꯦꯛꯅꯕ ꯍꯣꯠꯅꯒꯗꯕꯅꯤ ꯍꯥꯏꯕꯗꯨ ꯑꯕꯤꯁꯅꯥꯅꯁꯨ ꯈꯪꯕꯅ ꯃꯁꯥꯒꯤ ꯈꯣꯡꯕꯤ ꯑꯗꯨ ꯀꯟꯅ ꯊꯦꯛꯅꯕ ꯃꯨꯛꯅꯕ ꯍꯣꯠꯅꯔꯤ꯫ ꯃꯃꯩ ꯊꯪꯗꯗꯤ ꯈꯣꯡꯕꯤꯗꯨ ꯀ꯭ꯔꯣꯛ ꯂꯥꯎꯕ ꯃꯈꯩ ꯃꯍꯥꯛ ꯍꯦꯛ ꯊꯦꯛꯂꯨꯔꯦ꯫ ꯃꯗꯨꯗꯒꯤ ꯃꯍꯥꯛ ꯃꯃꯤꯠ ꯈꯪꯁꯤꯡ ꯁꯤꯡꯉꯛꯏ꯫ ꯃꯃꯤꯠ ꯄꯥꯡꯂꯛꯄ ꯃꯇꯝꯗꯗꯤ ꯃꯈꯣꯏꯅ ꯂꯩꯔꯤꯕ ꯈꯥꯡꯄꯣꯛ ꯃꯅꯨꯡ ꯑꯁꯤꯗ ꯊꯥꯜꯂꯝꯕ ꯄꯨꯗꯣꯜ ꯑꯗꯨ ꯄꯨꯡ ꯃꯨꯠꯇꯨꯅ ꯂꯩꯔꯝꯂꯦ꯫ ꯏꯃꯝ ꯃꯝꯃꯤ꯫ "ꯏꯃꯥ! ꯏꯃꯥ!" ꯃꯈꯣꯜ ꯅꯤꯛꯂꯞꯅ ꯀꯧꯔꯛꯄꯅꯤ꯫ ꯁꯤꯝꯂꯥꯅ, "ꯏꯃꯥꯒꯤ ꯏꯕꯦꯝꯃ, ꯀꯩꯗꯧꯔꯒꯦꯅꯦ ꯅꯪꯕꯣ?" "ꯏꯃꯥ, ꯃꯩ ꯊꯥꯜꯂꯣ, ꯑꯩ ꯏꯁꯥꯁꯤ ꯌꯥꯝꯅ ꯀꯤꯔꯦ꯫" ꯁꯤꯝꯂꯥ ꯐꯨꯛ ꯍꯧꯒꯠꯂꯤ꯫ ꯈꯨꯗꯛꯇ ꯃꯩ ꯆꯨꯈꯠꯂꯤ꯫ ꯄꯨꯗꯣꯜ ꯑꯗꯨꯒꯤ ꯃꯉꯥꯜꯅ ꯄꯨꯡꯉꯥꯟ ꯉꯥꯜꯂꯤ꯫ ꯃꯆꯥꯅꯨꯄꯤ ꯃꯀꯣꯛꯇ ꯅꯥꯟꯊꯕꯤꯔꯒ ꯃꯁꯝꯒꯗꯨ ꯁꯦꯝꯕꯤꯔꯒ, "ꯑꯦ, ꯏꯆꯥꯗꯤ ꯍꯨꯃꯥꯡꯅ ꯄꯨꯡꯂꯣꯏ ꯂꯣꯏꯔꯦꯗꯅ꯫ ꯍꯥ, ꯀꯅꯥ ꯀꯤꯔꯤꯕꯅꯣꯅꯦ? ꯅꯃꯥ ꯂꯩꯔꯤꯕꯁꯤꯗꯤ꯫ ꯁꯦ, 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 ꯏꯃꯥ ꯀꯣꯟꯁꯤꯟꯕꯤꯒꯦ꯫" "ꯏꯃꯥ, ꯑꯩ ꯌꯥꯝꯅ ꯀꯤꯔꯦ, ꯏꯃꯥ, ꯑꯩ ꯌꯥꯝꯅ ꯀꯤ꯫" "ꯍꯥ, ꯁꯣꯔꯗꯣ ꯁꯥꯡꯅ ꯍꯣꯟꯊꯣꯛꯁꯤ꯫ ꯅꯠꯇꯦꯅꯦ, ꯅꯪꯕꯨ ꯅꯃꯪꯗ ꯀꯔꯤ ꯀꯔꯤ ꯎꯔꯨꯔꯕꯒꯦ ꯍꯥꯏꯕꯅꯤꯗ꯫" ꯑꯥꯄꯤꯁꯅ ꯃꯃꯪꯗ ꯎꯈꯤꯕꯗꯣ ꯑꯃꯠꯇ ꯆꯤꯠꯊꯗꯅ ꯇꯝꯃꯤ꯫ "ꯏꯕꯦꯝꯃ, ꯅꯪꯒꯤꯗꯨꯕꯨ, ꯃꯗꯨꯗꯤ ꯑꯔꯥꯏꯕ ꯑꯃꯗꯤ ꯅꯠꯇꯦꯅꯦꯍꯦ꯫ ꯃꯄꯥ, ꯃꯄꯥ!" ꯍꯟꯖꯤꯟ ꯍꯟꯖꯤꯟ ꯀꯧꯕꯗꯒꯤ ꯀꯥꯔꯣꯡꯁꯨ ꯇꯥꯔꯤ꯫ ꯀꯥꯔꯣꯡꯒꯤ ꯃꯐꯝꯗ ꯑꯥꯄꯤꯁꯅꯥꯅ ꯑꯃꯠꯇ ꯆꯤꯠꯊꯗꯅ ꯇꯝꯂꯝꯃꯤ꯫ "ꯏꯕꯦꯝꯃ, ꯃꯍꯥꯛꯀꯤ ꯁꯑꯣꯡ ꯁꯕꯥꯟꯗꯨ ꯎꯕꯗ ꯅꯪꯒꯤ ꯅꯁꯥꯒꯤ ꯅꯤꯡꯁꯥ ꯁꯣꯔ ꯑꯁꯤ ꯇꯔꯔ ꯆꯤꯡꯁꯤꯟꯅ ꯇꯞꯅ ꯇꯞꯅ ꯂꯥꯛꯁꯤꯟꯕꯒꯨꯝ ꯇꯧꯔꯛꯄ꯭ꯔꯥ?" "ꯑꯗꯨꯃꯛ ꯇꯧꯏ, ꯕꯥꯕꯥ꯫" "ꯍꯌꯦꯡ ꯏꯅꯨꯡꯇꯩꯅ ꯉꯥꯜꯂꯕ ꯀꯥꯟꯗ ꯑꯩꯒꯤ ꯃꯔꯨꯞ ꯂꯣꯏ ꯑꯃꯥꯏꯕ ꯇꯣꯂꯦꯟꯒ ꯇꯥꯟꯅꯗ꯭ꯔꯕꯗꯤ ꯌꯥꯔꯔꯣꯏ꯫ ꯅꯄꯥ ꯑꯩꯗꯤ ꯁꯤꯔꯨꯕꯗꯒꯤ ꯏꯆꯥ ꯅꯍꯥꯛꯅ ꯀꯟꯕꯤꯔꯛꯄꯅꯤ꯫ ꯃꯔꯝ ꯑꯗꯨꯅ ꯑꯩꯒꯤ ꯏꯁꯥꯗ ꯈꯪꯖ ꯍꯩꯖꯕ ꯃꯇꯤꯛ ꯃꯌꯥꯏ ꯀꯜꯂꯕ ꯃꯍꯩ ꯑꯃꯗꯤ ꯈꯣꯌꯨꯝꯒꯤ ꯀꯥꯡꯂꯣꯟ ꯀꯌꯥ ꯃꯃꯥꯡꯒꯤ ꯃꯇꯝꯗ ꯈꯪꯖ ꯍꯩꯖꯔꯝꯕꯗꯨꯁꯨ ꯍꯧꯖꯤꯛꯇꯤ ꯃꯄꯨꯡ ꯐꯥꯅ ꯀꯥꯎꯈ꯭ꯔꯦ꯫ ꯂꯥꯏꯔꯝ ꯇꯤꯂꯝꯒꯤ ꯊꯕꯛꯇ ꯃꯌꯥ ꯌꯥꯎꯗ꯭ꯔꯕ ꯊꯥꯡ ꯑꯃꯒꯨꯝ ꯅꯄꯥꯁꯤ ꯍꯧꯖꯤꯛ ꯑꯣꯏꯔꯕꯅꯤ꯫ ꯃꯃꯥ, ꯅꯆꯥꯅꯨꯄꯤꯁꯤ ꯃꯅꯝ ꯅꯝꯕꯤꯌꯨ꯫ ꯑꯗꯨꯒꯅꯦ, ꯅꯪꯅ ꯑꯌꯨꯛ ꯅꯨꯡꯗꯥꯡ ꯍꯦꯛ ꯁꯦꯠꯄ ꯐꯅꯦꯛ ꯑꯃꯅ ꯅꯆꯥꯅꯨꯄꯤꯅ ꯇꯨꯝꯂꯤꯕ ꯐꯩꯖꯨꯞ ꯑꯁꯤꯒꯤ ꯃꯊꯛꯇ ꯐꯖꯅ ꯁꯨꯞꯄꯤꯌꯨ꯫ ꯀꯔꯤꯁꯨ ꯇꯧꯔꯔꯣꯏꯗ꯫ ꯄꯨꯝꯅꯃꯛ ꯑꯗꯣ ꯀꯥꯎꯊꯣꯛꯂꯣ꯫ ꯅꯁꯥꯅ ꯇꯨꯝꯂꯤꯕ ꯃꯣꯂꯥꯡ ꯃꯍꯥꯛ ꯑꯗꯨꯁꯨ ꯃꯊꯛ ꯃꯈꯥ ꯑꯣꯟꯊꯣꯛꯂꯒ ꯐꯖꯅ ꯃꯣꯟ ꯈꯥꯡꯂꯒ ꯇꯨꯝꯃꯨ꯫ ꯀꯔꯤꯁꯨ ꯇꯧꯔꯔꯣꯏꯗꯕꯅꯤ꯫ ꯄꯣꯊꯥꯔꯣ, ꯄꯣꯊꯥꯔꯣ꯫ ꯃꯇꯝꯁꯤ ꯑꯥ ꯌꯧꯁꯤꯜꯂꯝꯂꯒꯅꯤ꯫ ꯅꯣꯡꯂꯝꯗꯥꯏꯒꯤ ꯃꯇꯝꯕꯨ ꯉꯥꯏꯍꯥꯛ ꯂꯩꯔꯕꯗꯤ ꯑꯣꯏꯔꯛꯄ ꯌꯥꯔꯦ꯫ ꯄꯣꯊꯥꯔꯣꯀꯣ꯫" ꯑꯁꯨꯝ ꯇꯧꯅ ꯁꯤꯝꯂꯥꯅ ꯃꯆꯥꯅꯨꯄꯤ ꯃꯅꯝ ꯅꯝꯕꯤꯔꯒ ꯃꯥꯒꯤ ꯐꯅꯦꯛ ꯈꯣꯡꯗ꯭ꯔꯥꯏ ꯑꯃꯅ ꯇꯨꯝꯂꯤꯕ ꯃꯆꯥꯒꯤ ꯐꯩꯖꯨꯞ ꯃꯊꯛꯇ ꯁꯨꯞꯄꯤꯕꯗꯒꯤ ꯃꯆꯥꯅꯨꯄꯤ ꯑꯗꯨ ꯃꯃꯤꯠ ꯎꯏꯁꯤꯟꯅ ꯇꯨꯝꯊꯈ꯭ꯔꯦ꯫ ꯃꯆꯥꯅ ꯇꯨꯝꯈ꯭ꯔꯤꯕꯗꯨꯕꯨ ꯁꯤꯝꯂꯥ ꯎꯏꯔꯨꯝ ꯎꯏꯔꯨꯝ ꯌꯦꯡꯂꯒ ꯂꯩꯔꯤ꯫ ꯃꯇꯝ ꯀꯨꯏꯅ ꯂꯣꯏꯅ ꯂꯩꯃꯤꯟꯅꯔꯛꯇ꯭ꯔꯕ ꯃꯆꯥꯅꯨꯄꯤ ꯑꯁꯤ ꯃꯍꯥꯛꯅ ꯀꯌꯥꯒꯤ ꯃꯇꯤꯛ ꯅꯨꯡꯁꯤꯖꯕ꯫ ꯃꯆꯥꯅꯨꯄꯤꯅ ꯇꯨꯝꯈ꯭ꯔꯕꯗ ꯃꯔꯥꯏꯕꯛ ꯑꯗꯨꯗ ꯑꯃꯨꯛ ꯅꯨꯡꯁꯤꯅ ꯆꯨꯞꯄꯤꯔꯤ꯫ ꯃꯇꯝꯗꯤ ꯍꯥꯏꯅꯕ ꯂꯩꯇꯅ ꯑꯗꯨꯃꯛ ꯍꯧꯖꯤꯟꯈ꯭ꯔꯦ꯫ ꯅꯣꯡꯉꯥꯜꯂꯝꯗꯥꯏꯒꯤ ꯄꯨꯡꯖꯥ 1 ꯃꯉꯥꯜ ꯁꯤꯟꯅꯔꯛꯄꯗ ꯈꯨꯟꯖꯥ ꯅꯤꯄꯥ ꯅꯨꯄꯤ ꯍꯧꯒꯠꯅꯔꯦ ꯍꯥꯏꯔꯒ ꯉꯁꯤꯒꯤ ꯃꯔꯥ ꯂꯨꯍꯣꯡꯕ ꯑꯆꯧꯕ ꯑꯃ ꯂꯩꯔꯤꯕꯅꯤꯅ ꯃꯈꯣꯏ ꯃꯈꯣꯏꯒꯤ ꯇꯧꯒꯗꯕ ꯈꯨꯜ ꯑꯁꯤꯒꯤ ꯑꯀꯣꯏꯕꯗ ꯅꯨꯡꯁꯤꯠꯅ ꯀꯟꯅ ꯁꯤꯠꯆꯤꯜꯂꯛꯄꯗ ꯄꯥꯏꯁꯤꯜꯂꯛꯄ ꯎꯅꯥ ꯋꯥꯅꯥꯅꯆꯤꯡꯕ ꯑꯃꯣꯠ ꯑꯀꯥꯏ ꯀꯌꯥ ꯑꯗꯨ ꯁꯤꯠ ꯅꯥꯟꯅ ꯍꯦꯛ ꯁꯦꯡꯗꯣꯛꯂꯝꯃꯤ꯫ ꯆꯤꯡꯂꯥꯏꯁꯤꯡ ꯑꯗꯨꯁꯨ ꯍꯔꯥꯎꯕꯅ ꯂꯣꯏꯔꯦ꯫ ꯆꯤꯡꯌꯥꯒꯤ ꯊꯦꯡ ꯆꯤꯡꯃꯥꯡ ꯎꯔꯛ ꯋꯥꯔꯛ ꯐꯥꯎ ꯐꯥꯎꯗ ꯃꯈꯣꯏ ꯆꯣꯡ ꯄꯟꯗꯨꯅ ꯁꯥꯟꯅꯔꯤꯕ꯫ ꯎꯆꯦꯛ ꯋꯥꯌꯥ ꯀꯌꯥꯅ ꯆꯤꯛ ꯆꯤꯛ ꯍꯥꯏꯗꯨꯅ ꯈꯣꯡꯂꯛꯄꯒꯤ ꯃꯈꯣꯜ ꯇꯥꯕꯗ ꯃꯤꯄꯨꯝ ꯑꯃꯠꯇ ꯇꯨꯝꯅꯕ ꯂꯩꯇ꯭ꯔꯦ꯫ ꯑꯉꯥꯡ ꯅꯨꯕꯤ ꯐꯥꯎꯕ ꯌꯥꯎꯅ ꯍꯧꯒꯠꯅꯔꯛꯂꯦ꯫ ꯑꯉꯥꯡ ꯅꯨꯕꯤ ꯀꯌꯥꯗꯤ ꯑꯃꯅ ꯆꯦꯟ ꯑꯃꯅ ꯇꯥꯅ ꯇꯨꯡꯗ ꯃꯥꯡꯗ ꯇꯥꯟꯅꯗꯅ ꯌꯨꯝꯂꯛ ꯀꯩꯔꯛꯁꯤꯡ ꯑꯁꯤ ꯐꯥꯎ ꯐꯥꯎꯗꯨꯅ ꯍꯔꯥꯎꯅꯔꯤ꯫ ꯇꯣꯂꯦꯟ ꯃꯍꯥꯛꯁꯨ ꯃꯤꯌꯥꯝꯅ ꯇꯧꯔꯤꯕꯗꯨꯗ ꯌꯦꯡꯁꯤꯟ ꯈꯣꯠꯆꯤꯟꯗꯅ ꯑꯁꯨꯝꯅ ꯇꯧꯁꯤ, ꯑꯁꯨꯝꯅ ꯇꯧꯁꯤ ꯍꯥꯏꯗꯨꯅ ꯍꯥꯏꯅꯔꯤ꯫ ꯂꯨꯁꯤꯅ, "ꯅꯤꯄꯥ, ꯉꯁꯤ ꯑꯁꯤꯗꯤ ꯏꯁꯥꯁꯦ ꯀꯌꯥꯗ ꯁꯦꯡ ꯁꯦꯡ ꯂꯥꯎꯈ꯭ꯔꯕ, ꯑꯣꯟꯊꯣꯛꯅ ꯅꯨꯡꯉꯥꯏꯈ꯭ꯔꯦꯗ꯫" "ꯍꯥ? ꯃꯃꯥ?" "ꯃꯄꯥ ꯃꯃꯥ ꯑꯣꯏꯕꯒꯤ ꯄꯨꯟꯁꯤꯗ ꯑꯇꯥꯡꯕ ꯃꯤꯀꯨꯞ ꯍꯥꯏꯕꯗꯨ ꯉꯁꯤꯅꯤꯅꯤ꯫ ꯃꯆꯥ ꯑꯣꯏꯕꯒꯤ ꯃꯔꯥ ꯂꯨꯍꯣꯡꯕ꯫ ꯍꯥ ꯍꯥ, ꯏꯆꯥ ꯄꯣꯛꯆꯕꯒꯤ ꯃꯍꯩ ꯌꯥꯜꯂꯕꯅꯤ ꯑꯩꯈꯣꯏ ꯑꯅꯤꯗꯤ꯫ ꯑꯗꯨꯕꯨ ꯃꯃꯥ, ꯉꯁꯤꯒꯤ ꯅꯨꯃꯤꯠꯁꯤ ꯑꯩꯒꯤ ꯋꯥꯈꯜꯁꯤꯗ ꯅꯈꯣꯏꯒꯤ ꯆꯠꯅꯕꯤꯒꯤ ꯃꯇꯨꯡ ꯏꯟꯅ ꯍꯣꯡꯒꯗꯧꯔꯕ ꯑꯣꯏꯔꯕꯁꯨ ꯀꯔꯤꯒꯨꯝꯕ ꯑꯃꯗꯤ ꯏꯋꯥꯠꯇ ꯋꯥꯠꯄꯒꯨꯝ ꯇꯧꯏ, ꯅꯤꯡꯁꯤꯡꯕꯗꯤ ꯉꯝꯗ꯭ꯔꯦ꯫" ꯁꯤꯝꯂꯥꯅ, "ꯍꯣ, ꯑꯩꯁꯨ ꯍꯥꯏꯒꯦ ꯇꯧꯕꯅꯦ꯫" "ꯍꯥ? ꯀꯔꯤ? ꯍꯥꯏꯔꯣꯗꯅ ꯑꯗꯨꯗꯤ꯫" ꯑꯩꯈꯣꯏꯒꯤ ꯆꯠꯅꯕꯤꯗꯗꯤꯅꯦ, ꯃꯃꯥꯡꯒꯤ ꯃꯇꯝꯗꯒꯤ ꯅꯍꯥꯛꯅ ꯀꯥꯎꯔꯝꯕꯁꯨ ꯌꯥꯏ꯫ ꯁꯖꯥꯎ ꯑꯆꯧꯕ ꯀꯛꯇꯅ ꯃꯔꯥ ꯂꯨꯍꯣꯡꯕ ꯅꯨꯃꯤꯠ ꯑꯁꯤꯗꯤ ꯈꯨꯟꯖꯥ ꯃꯤꯌꯥꯝ ꯄꯨꯝꯅꯃꯛ ꯃꯕꯨꯛ ꯄꯦꯟꯅ ꯄꯦꯟꯅ ꯄꯤꯖꯅꯔꯤꯕꯗꯨꯗꯤ꯫ ꯍꯣ, ꯀꯥꯎꯁꯤꯟꯅꯔꯨꯅꯨ ꯅꯨꯄꯥ, ꯃꯄꯥ ꯑꯃ ꯑꯣꯏꯔꯕꯗꯤ ꯃꯁꯤꯕꯨ ꯅꯍꯥꯛ ꯉꯥꯛꯄ ꯉꯝꯂꯔꯣꯏꯗ꯭ꯔꯣ? ꯍꯥ? ꯆꯨꯝꯃꯤꯗꯅ, ꯑꯗꯨꯅꯤꯗꯅ꯫ ꯂꯩꯇꯣꯜꯗ ꯉꯁꯥꯏꯗꯤ ꯉꯔꯪ ꯉꯔꯪ ꯅꯤꯡꯁꯤꯡꯕ ꯉꯝꯗꯅ ꯂꯩꯔꯝꯕꯗꯣ ꯍꯧꯖꯤꯛꯀꯤ ꯅꯍꯥꯛꯅ ꯊꯣꯛ ꯍꯦꯛ ꯍꯥꯏꯗꯣꯔꯛꯄꯗꯒꯤ ꯅꯤꯡꯁꯤꯡꯉꯤꯗꯅ꯫ ꯍꯩ, ꯍꯩ, ꯍꯩ꯫ ꯀꯔꯤꯒꯤ ꯑꯩꯅ ꯅꯈꯣꯏ ꯃꯌꯥꯝ ꯑꯁꯤꯕꯨ ꯁꯖꯥꯎ ꯄꯤꯖꯕ ꯉꯝꯂꯣꯏꯗꯧꯔꯤꯕꯅꯣ? ꯑꯩ ꯍꯧꯖꯤꯛꯃꯛ ꯁꯥꯗꯥꯟꯕ ꯆꯠꯀꯅꯤ꯫ ꯍꯣ ꯅꯤꯄꯥ, ꯉꯁꯤꯁꯤꯅꯦ ꯅꯆꯥ ꯅꯤꯄꯥꯒꯤ ꯃꯔꯥ ꯂꯨꯍꯣꯡꯕꯁꯦ꯫ ꯃꯄꯥ ꯑꯣꯏꯕ ꯅꯪꯅ ꯀꯔꯝꯅ ꯁꯥꯗꯥꯟꯕ ꯆꯠꯀꯗꯕꯅꯣ? ꯍꯧꯖꯤꯛ ꯆꯠꯂꯨꯔꯒ ꯈꯨꯗꯛꯇ ꯄꯨꯔꯛꯄ ꯐꯥꯔꯛꯄ ꯌꯥꯒꯗꯕꯁꯨ ꯅꯠꯇꯦ꯫ ꯍꯥ? ꯂꯨꯁꯤ, ꯑꯩꯅ ꯆꯠꯇ꯭ꯔꯕꯗꯤ ꯀꯅꯥꯅ ꯆꯠꯀꯗꯕꯅꯣ? ꯅꯪꯅ ꯈꯪꯖꯍꯧ, ꯉꯁꯤ ꯅꯨꯃꯤꯠꯁꯤꯗ ꯇꯣꯂꯦꯟ ꯑꯩꯒꯤ ꯁꯥꯊꯧ ꯂꯥꯟꯊꯧꯕ ꯁꯔꯤꯠ ꯁꯔꯥ ꯀꯔꯝ ꯇꯧꯅ ꯁꯖꯥꯎ ꯑꯩꯅ ꯌꯥꯔꯧ ꯂꯥꯡ ꯊꯥꯛꯇꯨꯅ, ꯀꯔꯝ ꯇꯧꯅ ꯁꯖꯥꯎ ꯑꯩꯅ ꯂꯧꯁꯤꯡ ꯁꯤꯖꯤꯟꯅꯔꯒ ꯐꯥꯕ ꯉꯝꯒꯦ ꯍꯥꯏꯕꯗꯨ ꯌꯦꯡꯖꯧ꯫ ꯀꯅꯥꯗꯁꯨ ꯍꯥꯏꯔꯝ ꯇꯥꯛꯂꯝꯕ ꯇꯧꯔꯣꯏ꯫ ꯑꯩꯅ ꯍꯣꯔꯦꯟ ꯁꯖꯥꯎ ꯌꯥꯜꯂꯒ ꯄꯨꯔꯛꯄꯗ ꯃꯈꯣꯏꯁꯤꯡꯅ ꯉꯛꯇꯅ ꯃꯌꯥ ꯀꯥꯡꯉ ꯌꯦꯡꯅꯕꯗꯣ, ꯑꯗꯨꯅꯦ ꯑꯩꯅ ꯎꯅꯤꯡꯂꯤꯕ꯫ ꯑꯁ, ꯇꯤꯟꯗꯨꯝ ꯆꯨꯡꯉꯤꯗ ꯅꯤꯄꯥ, ꯀꯔꯤ ꯁꯥꯅꯣ ꯅꯪꯅ ꯐꯥꯔꯛꯀꯗꯣꯔꯤꯕꯗꯣ? ꯑꯗꯨꯕꯨꯗꯤ ꯍꯥꯏꯕ ꯉꯝꯖꯒꯗ꯭ꯔꯣ? ꯑꯩ, ꯑꯗꯨꯗꯤ ꯀꯔꯝꯅ ꯍꯥꯏꯕ ꯉꯝꯒꯅꯤ? ꯊꯦꯡꯅꯕ ꯁꯖꯥꯎ ꯑꯃ ꯍꯦꯛꯇ ꯀꯛꯊꯔꯒꯗꯕꯅꯤꯅꯦ꯫ ꯌꯦꯡꯉꯨ, ꯈꯨꯟꯒꯤ ꯈꯨꯟꯖꯥꯁꯤꯡ ꯑꯁꯤ ꯃꯇꯝ ꯀꯨꯏꯔꯕꯅꯤ꯫ ꯃꯃꯥꯡꯒꯤ ꯃꯇꯝ ꯑꯥꯒꯤ ꯇꯝꯌꯥꯊꯦꯜ ꯈꯨꯜ ꯑꯗꯨꯗ ꯂꯩꯔꯤꯉꯩꯗꯁꯨ ꯁꯖꯥꯎ ꯍꯥꯏꯕꯁꯤ ꯑꯃꯠꯇ ꯀꯛꯅ ꯆꯥꯈꯤꯗ꯭ꯔꯕꯅꯤ꯫ ꯉꯁꯤꯗꯤꯅꯦ, ꯃꯕꯨꯛꯁꯤꯡ ꯑꯁꯦ ꯄꯦꯟꯅ ꯄꯦꯟꯅ ꯃꯕꯨꯛ ꯅꯣꯏꯕ ꯃꯈꯩ ꯑꯩꯅ ꯂꯣꯏꯅ ꯄꯤꯖꯒꯅꯤ꯫ ꯏꯆꯥ ꯅꯤꯄꯥꯒꯤ ꯏꯃꯧꯒꯤ ꯃꯔꯥꯟ ꯆꯥꯎꯅ ꯂꯨꯍꯣꯡꯒꯗꯧꯔꯤꯕꯁꯤꯗ ꯇꯔꯛ ꯇꯔꯛ ꯏꯁꯤꯡ ꯍꯩꯔꯥꯁꯤꯡ ꯑꯁꯤ ꯆꯥꯔꯒ ꯂꯦꯟꯕ ꯌꯥꯕ꯭ꯔꯣ? ꯁꯖꯥꯎ ꯆꯥꯒꯗꯕꯅꯤ, ꯁꯖꯥꯎ ꯆꯥꯒꯗꯕꯅꯤꯀꯣ ꯍꯥꯏꯔꯒ ꯈꯥꯡꯄꯣꯛ ꯃꯅꯨꯡꯗ ꯄꯔꯞ ꯄꯔꯞ ꯆꯪꯁꯤꯟꯈ꯭ꯔꯦ ꯇꯣꯂꯦꯟ꯫ ꯑꯗꯨꯒ ꯂꯩꯔꯝꯕ ꯃꯍꯥꯛ ꯈꯨꯠꯂꯥꯏ ꯑꯃꯈꯛ ꯄꯥꯏꯔꯒ ꯊꯣꯛꯂꯛꯏ꯫ ꯀꯣꯂꯤꯡ ꯏꯀꯥ ꯀꯥꯔꯕ ꯇꯤꯃꯦꯟ ꯇꯥ ꯑꯃꯈꯛꯅꯤ ꯃꯍꯥꯛꯅ ꯄꯥꯏꯔꯒ ꯊꯣꯔꯛꯂꯤꯕꯗꯣ꯫ ꯂꯨꯁꯤꯅ, "ꯑꯩ, ꯑꯩ, ꯑꯩ, ꯅꯤꯄꯥ! ꯑꯁ, ꯑꯗꯨꯕꯨ ꯅꯍꯥꯛ ꯌꯥꯒꯗꯧꯔꯤꯕ꯭ꯔꯅꯦ ꯀꯣꯂꯤꯡ ꯏꯀꯥ ꯀꯥꯕꯗꯣ? ꯄꯥꯎꯊꯥꯃꯩꯅ ꯅꯣꯡꯃ ꯄꯨꯔꯛꯂꯒꯅꯦ ꯑꯩꯉꯣꯟꯗ ꯁꯤꯟꯅꯔꯝꯕꯅꯤ꯫ ꯃꯁꯤ ꯐꯖꯅ ꯐꯦꯡꯂꯒ ꯃꯌꯥ ꯍꯥꯞꯄꯒ ꯁꯤꯖꯤꯟꯅꯕ ꯌꯥꯕ꯭ꯔꯥ ꯌꯦꯡꯂꯁꯤ ꯍꯥꯏꯗꯅ꯫" ꯍꯩ, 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 ꯃꯁꯤ ꯀꯣꯂꯤꯡ ꯀꯥꯖꯔꯕꯁꯨ ꯈꯨꯠꯄꯥꯏꯐꯝ ꯆꯥꯕ ꯇꯤꯃꯦꯟ ꯇꯥꯅꯤꯅꯦ꯫ ꯈꯨꯠꯐꯝ ꯆꯥꯔꯦ꯫ ꯅꯪ ꯀꯅꯥꯗꯁꯨ ꯍꯥꯏꯗꯣꯛ ꯇꯥꯛꯊꯣꯛꯄ ꯌꯥꯗꯦꯀꯣ꯫ ꯅꯪꯅ ꯐꯅ ꯐꯅꯕ ꯅꯈꯣꯏꯒꯤ ꯆꯠꯅꯕꯤꯁꯨ ꯅꯪꯅ ꯈꯪꯉꯤꯗꯅ꯫ ꯁꯦꯝꯂꯝꯃꯨ꯫ ꯍꯥ? ꯑꯩ ꯑꯋꯥꯡꯒꯤ ꯆꯤꯡ ꯄꯔꯦꯡ ꯑꯁꯤꯗ ꯀꯌꯥꯃꯨꯛ ꯀꯨꯏꯔꯨꯅꯦꯒꯦ? ꯁꯖꯥꯎ ꯑꯗꯨ ꯍꯦꯛꯇꯃꯛ ꯂꯦꯡꯕꯥꯟ ꯌꯦꯠ ꯊꯪꯕꯁꯤꯗꯤ ꯌꯥꯜꯂꯒ ꯐ꯭ꯔꯦ ꯐ꯭ꯔꯦ ꯍꯥꯏꯔꯒ ꯂꯥꯛꯂꯒꯗꯕꯅꯤ꯫ ꯍꯥ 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 ꯍꯥꯏꯕ ꯇꯣꯂꯦꯟ ꯑꯗꯨ ꯍꯨꯠ ꯂꯩꯊꯣꯛꯂꯒ ꯈꯨꯟꯖꯥ ꯀꯅꯥꯁꯨ ꯈꯪꯍꯟ ꯂꯥꯛꯍꯟꯗꯕꯒꯤ ꯃꯑꯣꯡꯗ ꯊꯣꯛꯈ꯭ꯔꯦ꯫ ꯍꯥꯏꯗꯤ ꯍꯥꯏꯗꯣꯛꯂꯒꯨꯝ ꯇꯧ꯫ ꯑꯩꯕꯨ ꯑꯣꯖꯥꯎ ꯉꯥꯡꯕ ꯑꯣꯏꯅ ꯇꯥꯗꯅ ꯁꯖꯥꯎ ꯐꯪꯗ꯭ꯔꯕꯗꯤ ꯑꯩ ꯑꯣꯟꯊꯣꯛꯅ ꯏꯀꯥꯏꯈ꯭ꯔꯒꯅꯤꯗ ꯉꯁꯤꯒꯤ ꯅꯨꯃꯤꯠꯁꯦ꯫ ꯍꯥꯏ, ꯅꯤꯄꯥꯅꯕꯨ ꯋꯥꯈꯜ ꯍꯟꯗꯕ ꯌꯥꯗꯦ꯫ ꯐꯪꯒꯅꯤ ꯍꯥꯏꯔꯕꯗꯤ ꯐꯪꯒꯗꯕꯅꯤ꯫ ꯅꯍꯥꯟ ꯐꯠꯇꯕ ꯇꯤꯟꯃꯨ ꯂꯥꯏꯃꯨ ꯑꯃꯝꯕꯒꯤ ꯇꯥꯏꯕꯪ ꯄꯥꯜꯗꯒꯤ ꯑꯩꯉꯣꯟꯗ ꯀꯩꯔꯦꯜ ꯀꯩꯖꯥꯎꯒꯤ ꯁꯛꯇꯝ ꯂꯧꯅ ꯁꯥꯐꯣꯡꯂꯤꯈꯤꯕꯤ ꯃꯗꯨꯒꯤ ꯐꯠꯇꯕ ꯍꯤꯡꯆꯥꯕꯤꯗꯣ ꯃꯍꯥꯛꯅ ꯁꯥꯗꯣꯛꯈꯤꯕ ꯃꯐꯝ ꯑꯗꯨꯗꯗꯤ ꯁꯖꯤꯗꯤ ꯂꯩꯕꯅꯤꯁꯦ꯫ ꯁꯖꯤꯗꯤ ꯆꯥꯅꯤꯡꯗꯦ꯫ ꯀꯔꯤ ꯆꯥꯒꯅꯤ? ꯍꯥ, ꯁꯥꯕꯦꯡ ꯑꯣꯏꯅ ꯆꯥꯕꯗꯨ ꯃꯉꯥꯏꯗꯅ꯫ ꯑꯗꯨꯗꯤ ꯁꯥꯕꯦꯡꯗꯤ ꯀꯗꯥꯏꯋꯥꯏꯗꯒꯤ? ꯑꯩꯈꯣꯏꯅ ꯂꯩꯔꯤꯕ ꯆꯤꯡ ꯑꯁꯤꯒꯤ ꯋꯥꯡꯃ ꯂꯥꯟꯗꯕꯗꯤ ꯐꯪꯂꯣꯏ꯫ ꯃꯃꯥꯡꯒꯤ ꯃꯇꯝꯗ ꯑꯩꯅ ꯆꯤꯡ ꯑꯁꯤꯒꯤ ꯋꯥꯡꯃ ꯂꯥꯟꯅ ꯆꯥꯎꯔꯕ ꯍꯤꯡꯆꯥꯕ ꯑꯃ ꯍꯥꯠꯈꯤꯕꯗꯣ, ꯃꯗꯨꯒꯤ ꯍꯤꯡꯆꯥꯕꯗꯨꯒꯤ ꯑꯁꯤꯕ ꯍꯛꯆꯥꯡ ꯑꯗꯨꯗꯒꯤ ꯐꯖꯔꯕ ꯂꯩꯔꯥꯡ ꯀꯌꯥꯗ ꯅꯠꯇꯅ ꯑꯇꯣꯞꯄ ꯁꯖꯤꯛ ꯍꯅꯧ ꯀꯌꯥꯁꯨ ꯃꯇꯣꯜ ꯆꯣꯡꯂꯛꯈꯤꯕꯅꯤ꯫ ꯃꯗꯣꯝꯗ ꯁꯥꯕꯦꯡ ꯈꯔꯗꯤ ꯂꯩꯔꯝꯒꯅꯤ꯫ ꯑꯩꯅꯁꯨ ꯃꯈꯣꯜ ꯃꯋꯥꯒ ꯇꯥꯈꯤ꯫ ꯆꯤꯡꯗꯣꯜ ꯑꯁꯤꯗ ꯅꯣꯡꯃ ꯀꯥꯈꯠꯂꯒ ꯌꯦꯡꯕꯗꯁꯨ ꯎꯈꯤ꯫ ꯆꯠꯂꯒꯦꯗ ꯍꯩ ꯍꯥꯏꯗꯨꯅ ꯆꯤꯡ ꯑꯗꯨꯒꯤ ꯋꯥꯡꯃ ꯑꯃꯥꯏꯕ ꯇꯣꯂꯦꯟ ꯈꯨꯗꯛ ꯑꯁꯤꯗ ꯂꯥꯟꯊꯣꯛꯈ꯭ꯔꯦ꯫ ꯑꯁꯣꯝꯗꯅ ꯃꯔꯥꯡ ꯃꯔꯥꯡ ꯄꯤꯁꯅꯥ ꯑꯗꯨꯕꯨ ꯂꯩꯁꯥꯕꯤ ꯃꯆꯥ ꯃꯉꯥ ꯇꯔꯨꯛ ꯑꯗꯨꯒ ꯅꯨꯄꯤ ꯅꯍꯥ ꯀꯌꯥ ꯑꯗꯨꯒ ꯂꯣꯏꯅꯅ ꯃꯀꯦ ꯁꯦꯝꯒꯗꯕꯒꯤ ꯀꯟꯅ ꯍꯣꯠꯅꯔꯤ꯫ ꯂꯥꯏꯉꯝ ꯑꯗꯨꯁꯨ ꯃꯉꯥꯏꯔꯦ, ꯃꯆꯟꯅꯨꯄꯤ ꯃꯌꯣꯝꯕꯤ ꯑꯃꯗꯤ ꯃꯃꯥ ꯂꯨꯁꯤ, ꯅꯨꯄꯤ ꯅꯤꯄꯥ ꯈꯔꯅ ꯀꯟꯅ ꯍꯣꯠꯅꯔꯤ꯫ ꯉꯁꯤꯒꯤ ꯅꯨꯃꯤꯠ ꯑꯁꯤꯗꯗꯤ ꯀꯌꯥꯗ ꯅꯨꯡꯉꯥꯏꯒꯗꯧꯔꯤꯕ, ꯁꯤꯠ ꯅꯥꯟꯅ ꯃꯈꯣꯏꯒꯤ ꯂꯩꯖꯔꯤꯕ ꯄꯤꯛꯂꯕ ꯇꯝꯌꯥꯊꯦꯜ ꯈꯨꯜ ꯑꯁꯤ ꯃꯆꯤ ꯃꯌꯥ ꯈꯨꯗꯤꯡꯃꯛ ꯁꯦꯡꯗꯣꯛꯂꯦ꯫ ꯂꯪꯇ꯭ꯔꯤꯛ ꯂꯪꯇ꯭ꯔꯤꯛ ꯂꯪꯅ ꯏꯁꯤꯡꯒ ꯆꯥꯏꯗꯅ ꯏꯐꯨꯜ ꯍꯧꯗꯅꯕꯅꯤ ꯍꯥꯏꯗꯅ ꯀꯌꯥꯗ ꯐꯖꯅ ꯂꯥꯡꯈ꯭ꯔꯕꯅꯣ꯫ ꯀꯥꯔꯣꯡ ꯑꯗꯨꯁꯨ ꯈꯥ ꯋꯥꯡ ꯆꯦꯟꯅ ꯃꯇꯥꯎ ꯇꯣꯂꯦꯟꯗꯤ ꯎꯗꯦ ꯎꯗꯦ ꯍꯥꯏꯗꯨꯅ ꯃꯆꯤꯜꯗ ꯁꯣꯜꯂꯒ ꯊꯕꯛ ꯀꯌꯥꯁꯨ ꯃꯍꯥꯛꯅ ꯍꯣꯠꯅꯔꯤ꯫ ꯅꯤꯄꯥ ꯅꯍꯥ ꯀꯌꯥꯁꯨ ꯍꯣꯔꯦꯜꯗꯤ ꯃꯊꯦꯜ ꯂꯨꯈꯣꯏ ꯆꯥꯅꯕꯅꯤ ꯍꯥꯏꯗꯅ ꯂꯐꯨ ꯏꯔꯣꯟꯕ ꯆꯥꯁꯤ ꯍꯥꯏꯗꯅ ꯂꯐꯨ ꯀꯛꯊꯕ ꯈꯔꯅ ꯆꯠꯈ꯭ꯔꯦ꯫ ꯈꯔ ꯑꯃꯅ ꯂꯐꯨ ꯏꯔꯣꯟꯕꯗ ꯊꯥꯛꯅꯕ ꯂꯦꯝꯂꯩ ꯉꯥ ꯐꯥꯁꯤ ꯍꯥꯏꯗꯨꯅ ꯇꯨꯔꯦꯜ ꯑꯁꯤꯗ ꯀꯨꯝꯊꯈ꯭ꯔꯦ꯫ ꯁꯖꯥꯎ ꯆꯥꯒꯅꯤ, ꯁꯖꯥꯎꯒꯤ ꯑꯁꯥꯒꯗꯤ ꯃꯈꯣꯏꯒꯤ ꯃꯁꯥꯗ ꯑꯃꯠꯇ ꯂꯩꯕ ꯅꯠꯇꯦꯗ꯫ ꯑꯗꯨꯕꯨ ꯃꯈꯣꯏꯅ ꯆꯥ ꯊꯛꯀꯗꯧꯔꯤꯕꯁꯤ ꯃꯃꯥꯡꯒꯤ ꯃꯇꯝꯗꯗꯤ ꯆꯦꯡ ꯐꯧ ꯍꯥꯏꯕꯗꯨ ꯑꯃꯠꯇ ꯌꯥꯎꯔꯛꯄ ꯅꯠꯇꯦ꯫ ꯑꯗꯨꯕꯨ ꯃꯅꯤ ꯑꯃꯗꯤ ꯆꯤꯡꯁꯥꯡ ꯂꯥꯟꯉꯝꯕꯤꯅ ꯄꯨꯔꯦꯟ ꯈꯣꯜꯗꯒꯤ ꯃꯃꯥ ꯃꯄꯥꯒꯤ ꯆꯥꯅꯕꯅꯤ ꯍꯥꯏꯗꯨꯅ ꯐꯧ ꯕꯣꯔꯥ ꯑꯅꯤꯈꯛ ꯄꯨꯔꯛꯈꯤ꯫ ꯃꯅꯥꯏꯔꯣꯏꯁꯤꯡꯒ ꯇꯧꯔꯒ ꯃꯗꯨꯅꯅꯤ ꯈꯨꯟꯖꯥ ꯃꯤꯌꯥꯝꯁꯤꯡ ꯉꯁꯤꯗꯤ ꯃꯕꯨꯛ ꯄꯦꯟꯅ ꯆꯤꯟꯗꯝꯒꯗꯧꯔꯤꯕꯁꯤ꯫ ꯍꯩꯔꯥ ꯍꯩꯃꯨꯟ ꯐꯥꯔꯕ ꯀꯌꯥꯁꯨ ꯍꯦꯛꯇꯨꯅ ꯐꯖꯅ ꯊꯝꯂꯔꯤ꯫ ꯑꯌꯨꯛꯁꯤꯗꯒꯤ ꯍꯧꯔꯒ ꯃꯧ ꯅꯍꯥ ꯑꯃꯗꯤ ꯅꯤꯄꯥ ꯅꯍꯥ ꯈꯔꯅ ꯂꯩꯖꯕ ꯐꯤꯖꯣꯜ ꯁꯦꯠꯂꯒ ꯂꯨꯍꯣꯡꯒꯗꯧꯔꯤꯕ ꯅꯤꯄꯥ ꯅꯤꯄꯤ ꯑꯅꯤ ꯑꯁꯤꯒꯤ ꯁꯨꯃꯥꯡ ꯊꯦꯂꯣꯡ ꯑꯁꯤꯗ ꯖꯒꯣꯏ ꯈꯨꯊꯦꯛ ꯇꯝꯗꯨꯅ ꯑꯀꯣꯏꯕꯗꯨꯗ ꯃꯤꯑꯣꯏ ꯈꯔꯅ ꯈꯨꯕꯥꯛꯄꯨ ꯇꯥꯟꯊꯥ ꯍꯥꯞꯅ ꯖꯒꯣꯏ ꯁꯥꯕ ꯍꯧꯈ꯭ꯔꯦ꯫ ꯀꯌꯥꯗ ꯅꯨꯡꯁꯤꯈ꯭ꯔꯕꯅꯣ ꯂꯩꯖ ꯂꯩꯖꯕ ꯁꯤꯜ ꯂꯥꯡꯗꯨꯅ ꯍꯣꯠꯅꯔꯤꯕꯁꯤꯡ ꯑꯁꯤ꯫ ꯃꯅꯤ ꯑꯃꯗꯤ ꯆꯤꯡꯁꯥꯡ ꯂꯥꯟꯉꯝꯕꯤꯁꯨ ꯅꯥꯀꯜ ꯑꯃꯔꯣꯝꯗ ꯐꯝꯂꯒ ꯀꯨꯝꯍꯩ ꯑꯗꯨꯕꯨ ꯌꯦꯡꯂꯤ꯫ ꯃꯈꯣꯏ ꯈꯨꯜ ꯑꯁꯤꯕꯨ ꯉꯥꯛꯂꯤꯕ ꯂꯥꯏꯅꯤꯡꯊꯧꯒꯤ ꯃꯐꯝꯗꯒꯤꯁꯨ ꯁꯤꯝꯂꯥ ꯑꯃꯗꯤ ꯂꯨꯁꯤꯅ ꯐꯤꯒꯥꯎ ꯁꯥꯅ ꯌꯥꯔꯒ ꯃꯆꯥꯅꯤꯄꯥ ꯑꯃꯗꯤ ꯃꯆꯥꯅꯨꯄꯤ ꯑꯁꯤꯒꯤ ꯄꯨꯟꯁꯤ ꯅꯨꯡꯁꯥꯡꯕ ꯄꯤꯅꯕꯤꯌꯨ ꯍꯥꯏꯗꯨꯅ ꯅꯤꯔꯒ ꯅꯤꯄꯥ ꯅꯨꯄꯤ ꯑꯅꯤꯒꯤ ꯃꯌꯥ ꯑꯁꯤꯗ ꯊꯋꯥꯏ ꯃꯤ ꯀꯥꯎꯁꯟꯕꯕꯨ ꯀꯨꯀꯨ ꯀꯥꯎꯅ ꯌꯣꯠꯁꯤꯟꯍꯟꯕꯤꯔꯝꯃꯤ꯫ ꯑꯁꯣꯝꯗꯅ ꯑꯃꯥꯏꯕ ꯇꯣꯂꯦꯟ ꯍꯨꯃꯥꯡ ꯑꯅꯞꯄꯤ ꯀꯥꯡ ꯃꯈꯩ ꯃꯍꯥꯛꯅ ꯁꯥꯕꯦꯡ ꯊꯤꯔꯛꯂꯤ꯫ ꯉꯁꯥꯏꯗꯒꯤ ꯊꯤꯔꯛꯄ ꯁꯖꯤ, ꯁꯟꯗꯪ, ꯂꯝꯑꯣꯛ ꯃꯈꯣꯏꯗꯤ ꯃꯔꯥꯡ ꯀꯥꯏꯅ ꯊꯦꯡꯅꯩ꯫ ꯁꯥꯕꯦꯡ ꯍꯥꯏꯕ ꯁꯥꯁꯤ ꯊꯦꯡꯅꯗꯕꯅꯤ꯫ ꯑꯥꯗ ꯑꯃꯗꯤ ꯄꯨꯡꯆꯥꯎ ꯆꯥꯎꯗꯕ ꯍꯥꯇꯝ ꯑꯃꯗꯤ ꯂꯩꯔꯤꯁꯤ꯫ ꯃꯁꯤ ꯍꯦꯛꯇ ꯍꯣꯠꯅꯔꯒꯦꯗ꯫ ꯑꯌꯨꯝ ꯁꯤꯔꯕ ꯍꯥꯏꯗꯅ ꯃꯍꯥꯛꯅ ꯇꯔꯥꯏꯅ ꯏꯔꯥꯏ ꯂꯥꯏꯕ ꯃꯑꯣꯡꯗ ꯄꯥꯏꯔꯛꯂꯤꯕ ꯀꯣꯂꯤꯡ ꯀꯥꯔꯕ ꯄꯧꯊꯥꯃꯩꯒꯤ ꯇꯤꯃꯦꯟ ꯇꯥꯗꯨꯅ ꯂꯪꯕꯗ ꯐꯥꯎꯔꯦꯡ ꯂꯦꯡꯈ꯭ꯔꯦ꯫ ꯄ꯭ꯔꯤꯡ ꯄ꯭ꯔꯤꯡ ꯀꯥꯎꯔꯒ ꯇꯥꯔꯒ ꯂꯩ꯫ ꯃꯁꯥ ꯃꯎ ꯐꯔꯕ ꯑꯃꯥꯏꯕ ꯇꯣꯂꯦꯟ ꯆꯦꯟꯁꯤꯟꯈ꯭ꯔꯦ꯫ ꯃꯤꯀꯨꯞ ꯈꯔꯒꯤ ꯃꯇꯨꯡꯗ ꯃꯍꯥꯛꯀꯤ ꯆꯥꯎꯔꯕ ꯁꯥꯕꯦꯡ ꯑꯗꯨ ꯃꯔꯦꯡꯕꯥꯜ ꯑꯗꯨꯗ ꯃꯍꯥꯛ ꯃꯄꯥꯡꯒꯜ ꯄꯨꯝꯅ ꯐꯨꯗꯣꯛꯅ ꯃꯔꯦꯡꯕꯥꯜꯅ ꯊꯥꯡꯀꯠꯂꯒ ꯄꯨꯗꯨꯅ ꯂꯥꯛꯂꯤ꯫ ꯈꯨꯟꯖꯤꯜ ꯑꯁꯣꯝꯗ ꯆꯤꯡ ꯑꯗꯨ ꯋꯥꯡꯃ ꯂꯥꯜꯂꯒ ꯆꯪꯂꯛꯂꯤ꯫ ꯃꯤꯌꯥꯝ ꯑꯗꯨ ꯃꯌꯥ ꯀꯥ ꯃꯈꯩ ꯑꯃꯨꯛꯀ ꯍꯦꯟꯅ ꯍꯔꯥꯎ ꯑꯃꯒ ꯂꯣꯏꯅꯅ ꯌꯦꯡꯉꯤ꯫ ꯋꯥꯡ ꯆꯥꯎꯔꯕ ꯑꯃꯥꯏꯕ ꯇꯣꯂꯦꯟꯅ ꯃꯔꯦꯡꯕꯥꯜ ꯁꯥꯕꯦꯡ ꯑꯗꯨ ꯍꯥꯞꯂꯒ ꯃꯉꯛ ꯅꯣꯂꯨꯛ ꯇꯧꯔꯒ ꯄꯨꯔꯛꯄꯗꯨꯗꯗꯤ ꯃꯍꯥꯛꯀꯤ ꯃꯄꯥꯡꯒꯜ ꯑꯁꯤꯗ ꯅꯠꯇꯅ ꯑꯃꯥꯏꯕ ꯇꯣꯂꯦꯟꯒꯤ ꯇꯧꯕ ꯉꯝꯕ ꯃꯤꯑꯣꯏ ꯄꯨꯝꯅꯃꯛꯇꯨꯅ ꯉꯁꯤꯗꯤ ꯁꯛꯅ ꯁꯣꯟꯅꯕꯅꯤ꯫ ꯂꯥꯏꯉꯝ ꯃꯍꯥꯛꯁꯨ ꯃꯄꯥꯒꯤ ꯃꯑꯣꯡ ꯑꯁꯤ ꯎꯕꯗ ꯃꯌꯥ ꯀꯥꯏ꯫ ꯑꯦꯟꯁꯥꯡ ꯁꯦꯝꯒꯗꯕꯒꯤ, ꯂꯐꯨ ꯁꯦꯝꯒꯗꯕꯒꯤ ꯇꯧꯔꯤꯕ ꯃꯌꯥꯝ ꯑꯗꯨꯒꯤ ꯃꯃꯥꯡꯗ ꯂꯥ ꯑꯄꯥꯛꯄ ꯑꯃ ꯊꯥꯍꯜꯂꯦ ꯍꯥꯏꯔꯒ ꯚꯨꯞ ꯂꯥꯎꯅ ꯊꯥꯗꯔꯦ꯫ ꯈꯨꯗꯛꯇ ꯅꯤꯄꯥ ꯅꯍꯥꯁꯤꯡꯗꯣ ꯍꯥꯏꯅꯔꯕ ꯇꯧꯗ ꯃꯈꯨꯠꯇ ꯊꯥꯡ ꯄꯥꯏꯔꯒ ꯆꯦꯟꯁꯤꯟꯈ꯭ꯔꯦ꯫ ꯁꯥ ꯑꯗꯨ ꯁꯦꯝꯕ ꯍꯧꯈ꯭ꯔꯦ꯫ ꯑꯃꯨꯛꯇ ꯑꯣꯏꯕ ꯑꯃꯥꯏꯕ ꯇꯣꯂꯦꯟꯅ ꯁꯖꯥꯎ ꯄꯨꯔꯛꯄꯁꯤꯗꯒꯤ ꯖꯒꯣꯏ ꯁꯥꯔꯝꯕ ꯃꯈꯨꯠꯇ ꯇꯥꯟ ꯊꯤꯜꯂꯝꯕꯗꯨꯁꯨ ꯃꯈꯨꯠꯇ ꯇꯥꯟ ꯊꯤꯟꯕꯗꯗ ꯂꯥꯏꯔꯗꯅ ꯅꯨꯡꯁꯤꯔꯕ ꯌꯥꯏꯐ ꯅꯨꯡꯉꯥꯏꯒꯤ ꯑꯣꯏꯔꯕ ꯏꯁꯩ ꯁꯌꯦꯛ ꯀꯌꯥꯁꯨ ꯁꯛꯇꯨꯅ ꯖꯒꯣꯏ ꯁꯥꯔꯤꯕꯗꯨꯁꯨ ꯃꯄꯨꯛꯅꯤꯡ ꯍꯦꯟꯅ ꯑꯍꯥꯎꯕ ꯁꯖꯥꯎ ꯆꯥꯕ ꯐꯪꯂꯒꯅꯤ ꯍꯥꯏꯕꯒꯤ ꯃꯇꯥꯒꯨꯝ ꯀꯌꯥꯗ ꯍꯔꯥꯎꯅ ꯁꯔꯨꯛ ꯌꯥꯔꯤꯕ ꯅꯤꯄꯥ ꯅꯤꯄꯤ ꯑꯣꯏꯔꯤꯕ ꯂꯥꯏꯉꯝ ꯑꯃꯗꯤ ꯑꯄꯤꯁꯅꯥ ꯑꯅꯤꯃꯛꯇꯨꯁꯨ ꯅꯥꯀꯜ ꯅꯥꯀꯜꯗ ꯐꯝꯍꯜꯂꯦ ꯍꯥꯏꯔꯒ ꯂꯣꯟꯅ ꯂꯣꯟꯅ ꯃꯤꯠꯌꯦꯡ ꯀꯥꯔꯟ ꯆꯠꯅꯗꯤ ꯌꯦꯡꯅꯔꯤ꯫ ꯃꯈꯣꯏ ꯑꯅꯤꯒꯤ ꯃꯑꯣꯡꯗꯨꯗ ꯑꯀꯣꯏꯕꯗ ꯂꯩꯔꯤꯕꯁꯤꯡ ꯑꯗꯨꯅꯁꯨ ꯅꯣꯛꯇꯨꯅ ꯈꯨꯕꯥꯛꯀ ꯐꯨꯗꯨꯅ ꯖꯒꯣꯏ ꯏꯁꯩ ꯇꯧꯔꯤ꯫ ꯑꯁꯨꯝ ꯇꯧꯅ ꯆꯥꯎꯔꯕ ꯁꯥꯕꯦꯡ ꯑꯗꯣ ꯐꯖꯅ ꯊꯣꯡꯂꯦ ꯍꯥꯏꯔꯒ ꯃꯈꯣꯏ ꯀꯣꯟꯅꯒꯗꯕ ꯃꯑꯣꯡꯗ ꯃꯇꯨꯝ ꯑꯆꯧ ꯑꯆꯧꯕ ꯑꯅꯤ ꯑꯍꯨꯝ ꯑꯅꯤ ꯑꯍꯨꯝ ꯀꯛꯂꯕ ꯂꯐꯨ ꯏꯔꯣꯝꯕꯅ ꯇꯣꯉꯥꯟꯅ ꯃꯈꯣꯏꯅ ꯄꯨꯔꯛꯂꯤꯕ ꯄꯣꯝꯃ ꯆꯟꯕ ꯆꯦꯡ ꯕꯣꯔꯥ ꯑꯅꯤꯃꯛꯇꯣ ꯐꯖꯅ ꯊꯣꯡꯒꯥꯏꯔꯦ ꯍꯥꯏꯔꯒ ꯍꯦꯛꯇ ꯍꯣꯠꯅꯔꯝꯃꯤ꯫ ꯃꯅꯤ ꯑꯁꯤꯅꯁꯨ ꯃꯔꯥ ꯂꯨꯍꯣꯡꯕ ꯑꯃ ꯊꯣꯛꯀꯗꯧꯔꯤꯕꯅꯤꯅ ꯆꯪꯒꯗꯕ ꯄꯣꯠꯂꯝ ꯆꯩꯔꯝ ꯑꯅꯝꯕꯅꯗꯤ ꯃꯅꯥꯏꯔꯣꯏꯁꯤꯡꯒ ꯂꯣꯏꯅꯗꯨꯅ ꯄꯔꯦꯡ ꯁꯥꯅ ꯄꯨꯔꯒ ꯂꯥꯛꯈ꯭ꯔꯕꯅ ꯉꯁꯤꯒꯤ ꯂꯨꯍꯣꯡꯕꯁꯤ ꯂꯩꯖꯕ ꯈꯔꯅ ꯂꯥꯡꯕꯁꯤꯗ ꯄꯨꯡꯄꯦꯟ ꯄꯦꯟꯕ, ꯃꯊꯃꯣꯏ ꯄꯦꯟꯗꯕ ꯑꯃꯠꯇ ꯂꯩꯔꯝꯗꯦ꯫ ꯌꯥꯎꯔꯤꯕ ꯁꯔꯨꯛ ꯌꯥꯔꯤꯕꯁꯤꯡ ꯑꯁꯤꯁꯨ ꯃꯉꯥꯏꯔꯦ, ꯅꯤꯄꯥ ꯅꯤꯄꯤ ꯑꯣꯏꯔꯤꯕꯗꯨꯒꯤ ꯃꯃꯥ ꯃꯄꯥꯁꯤꯡꯁꯨ ꯃꯉꯥꯏꯔꯦ, ꯑꯗꯨꯒ ꯂꯥꯏꯉꯝ ꯑꯃꯗꯤ ꯑꯄꯦꯁꯅꯥꯁꯨ ꯃꯉꯥꯏꯔꯦ꯫ ꯉꯁꯥꯏꯗꯒꯤ ꯃꯔꯥ ꯂꯨꯍꯣꯡꯕ ꯍꯧꯗ꯭ꯔꯤꯉꯩ ꯑꯌꯨꯛꯇꯒꯤ ꯅꯤꯄꯥ ꯅꯍꯥ ꯃꯄꯥꯡꯒꯜ ꯐꯔꯕ ꯈꯔꯅ ꯂꯥꯏꯉꯝ ꯑꯃꯗꯤ ꯑꯄꯦꯁꯅꯥꯅ ꯂꯩꯔꯕ ꯈꯥꯡꯄꯣꯛ ꯁꯪ ꯑꯗꯣ ꯃꯈꯣꯏ ꯈꯨꯜ ꯑꯁꯤꯒꯤ ꯃꯌꯥꯏ ꯑꯣꯏꯔꯞ ꯆꯞ ꯍꯦꯛ ꯆꯥꯅ ꯁꯥꯔꯕꯅꯤ꯫ ꯃꯔꯥ ꯂꯨꯍꯣꯡꯕꯗꯣ ꯍꯦꯛ ꯂꯣꯏꯁꯤꯜꯂꯛꯄꯒ ꯅꯨꯡꯊꯤꯜꯒꯤ ꯄꯨꯡ 2ꯒ ꯇꯥꯁꯤꯜꯂꯛꯄ ꯃꯇꯝ ꯑꯗꯨꯗ ꯈꯥꯡꯄꯣꯛ ꯑꯗꯨꯁꯨ ꯁꯥꯕ ꯂꯣꯏꯈ꯭ꯔꯦ꯫ ꯃꯊꯛ ꯑꯗꯨꯗ ꯏ ꯁꯪꯇ꯭ꯔꯤꯛ ꯁꯪꯕꯗꯨꯅ ꯀꯨꯞꯄꯤ ꯀꯌꯥꯗꯤ ꯐꯖꯈ꯭ꯔꯦ꯫ ꯏ ꯑꯁꯤ ꯐꯧꯗꯨꯅ ꯀꯪꯍꯟꯕꯒꯤ ꯃꯇꯝꯒ ꯂꯩꯕ ꯖꯥꯠ ꯅꯠꯇꯦ꯫ ꯂꯨꯁꯤ ꯍꯣꯏꯒꯤ ꯆꯠꯅꯕꯤꯒꯤ ꯃꯇꯨꯡ ꯏꯟꯅ ꯑꯁꯨꯝꯅ ꯈꯨꯗꯛꯇ ꯌꯨꯝ ꯁꯥꯗꯨꯅ ꯌꯨꯝ ꯁꯪꯒꯥꯕꯒ ꯂꯣꯏꯅꯅ ꯃꯔꯥ ꯂꯨꯍꯣꯡꯕꯁꯤꯃꯨꯛ ꯑꯐꯕ ꯑꯅꯤ ꯁꯨꯗꯦ ꯍꯥꯏꯗꯨꯅꯁꯨ ꯈꯟꯅꯔꯤꯕꯅꯤ, ꯉꯝꯅꯗꯕꯒꯤ ꯋꯥꯅꯤ꯫ ꯅꯨꯃꯤꯗꯥꯡꯒꯤ ꯃꯇꯝꯗ ꯆꯥꯛꯆꯥ ꯍꯩꯖꯥꯟꯅꯗꯨꯅ ꯆꯥꯛꯂꯣꯡ ꯑꯃ ꯁꯤꯟꯒꯗꯕꯁꯨ ꯃꯈꯣꯏꯒꯤ ꯂꯩꯖꯕ ꯈꯔꯅ ꯁꯤꯜ ꯂꯥꯡꯕꯁꯤꯅ ꯃꯔꯝ ꯑꯣꯏꯔꯒ ꯅꯨꯃꯤꯗꯥꯡ ꯑꯁꯤꯃꯗꯤ ꯆꯥꯛꯆꯥ ꯍꯩꯖꯥꯟꯅꯕꯗꯤ ꯇꯧꯔꯔꯣꯏꯁꯤ꯫ ꯑꯗꯨꯕꯨ ꯃꯈꯣꯏꯒꯤ ꯅꯨꯡꯁꯤꯔꯕ ꯌꯥꯏꯐ ꯅꯨꯡꯉꯥꯏꯒꯤ ꯑꯣꯏꯔꯕ ꯊꯧꯅꯤ ꯄꯔꯩ ꯆꯦꯠꯄ ꯑꯃꯒ ꯂꯣꯏꯅꯅ ꯂꯩꯁꯥ ꯄꯥꯈꯪ ꯂꯩꯖꯔꯤꯕ ꯈꯔ ꯑꯁꯤ ꯃꯈꯣꯏꯒꯤ ꯇꯣꯉꯥꯟꯕ ꯖꯒꯣꯏ ꯈꯨꯊꯦꯛ ꯇꯝꯒꯗꯕꯅꯤ ꯍꯥꯏꯗꯨꯅ ꯍꯥꯏꯅꯔꯝꯃꯤ꯫ ꯃꯁꯤꯡ ꯌꯥꯝꯅ ꯌꯥꯝꯕ ꯅꯠꯇꯦ, ꯂꯩꯁꯥꯕꯤ 10ꯃꯨꯛ ꯑꯗꯨꯒ ꯄꯥꯈꯪ ꯇꯔꯦꯠ ꯅꯤꯄꯥꯜ ꯑꯗꯨꯒ ꯃꯈꯣꯏꯅ ꯖꯒꯣꯏ ꯈꯨꯊꯦꯛ ꯇꯝꯗꯅ ꯃꯔꯥ ꯂꯨꯍꯣꯡꯕꯗꯨ ꯍꯦꯛ ꯂꯣꯏꯈꯤꯕꯒ ꯅꯨꯃꯤꯗꯥꯡ ꯋꯥꯏꯔꯝ ꯑꯗꯨꯗꯒꯤ ꯍꯣꯠꯅꯔꯤ꯫ ꯃꯅꯤꯅ, "ꯆꯤꯡꯁꯥꯡ ꯂꯥꯟꯉꯝꯕꯤ, ꯃꯤ ꯇꯔꯛ ꯇꯔꯛ ꯖꯒꯣꯏ ꯈꯨꯊꯦꯛ ꯇꯝꯕꯁꯤ ꯅꯨꯡꯉꯥꯏꯇꯦ꯫ ꯍꯥ, ꯑꯩꯒꯤ ꯏꯅꯥꯏꯔꯣꯏ ꯑꯩꯒ ꯂꯣꯏꯅꯔꯛꯄꯁꯤꯡ, ꯅꯈꯣꯏꯁꯨ ꯄꯥꯈꯪ ꯌꯥꯎꯔꯤ, ꯂꯩꯁꯥꯕꯤ ꯈꯔꯁꯨ ꯌꯥꯎꯔꯤ꯫ ꯍꯥ, ꯅꯪꯒꯤ ꯅꯅꯥꯏꯔꯣꯏ ꯀꯌꯥꯁꯨ ꯌꯥꯎꯔꯤꯕꯗꯥꯏꯅꯦ꯫ ꯆꯤꯡꯁꯥꯡ ꯂꯥꯟꯉꯝꯕꯤ, ꯑꯩ ꯅꯈꯣꯏꯁꯨ ꯍꯧꯒꯠꯂꯨ꯫ ꯅꯐꯤ ꯐꯤꯖꯣꯜꯁꯤꯡ ꯑꯔꯩꯕ ꯁꯦꯠꯂꯛꯂꯤꯕꯗꯣ ꯌꯥꯎꯁꯜꯂꯨ꯫ ꯃꯈꯣꯏꯅ ꯃꯃꯥꯡ ꯊꯪꯅ ꯁꯥꯔꯤꯕ ꯖꯒꯣꯏꯁꯤ ꯅꯈꯣꯏꯁꯨ ꯇꯨꯡ ꯊꯪꯅ ꯃꯥꯟꯅꯅ ꯁꯥꯔꯨ, ꯀꯨꯝꯍꯩ ꯅꯨꯡꯉꯥꯏꯍꯟꯁꯤ" ꯍꯥ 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 ꯍꯥꯏꯗꯅ ꯅꯣꯛꯇꯅ ꯃꯅꯥꯏꯔꯣꯏ ꯃꯅꯥꯏꯔꯣꯏꯕꯤ ꯈꯔ ꯌꯥꯎꯔꯛꯂꯤꯕꯗꯨꯁꯨ ꯈꯨꯂꯥꯛꯄꯒꯤ ꯌꯥꯊꯪ ꯇꯨꯡꯏꯟꯅ ꯆꯣꯡꯁꯤꯟꯅꯈ꯭ꯔꯦ꯫ ꯑꯗꯨꯒ ꯃꯤ 17 20ꯃꯨꯛꯀꯤ ꯆꯥꯡ ꯄꯥꯈꯪ ꯂꯩꯁꯥꯕꯤꯁꯤꯡ ꯑꯗꯨ ꯑꯣꯝꯁꯤꯟꯗꯨꯅ ꯖꯒꯣꯏ ꯈꯨꯊꯦꯛ ꯇꯝꯕ ꯍꯧꯔꯛꯏ꯫ ꯃꯔꯛ ꯑꯗꯨꯗ ꯅꯨꯔꯥꯕꯤꯗꯨꯁꯨ ꯌꯥꯎꯔꯤꯕꯅꯤ꯫ ꯃꯍꯥꯛꯅꯗꯤ ꯂꯥꯏꯉꯝ ꯑꯁꯤ ꯌꯥꯝꯅ ꯄꯥꯝꯖꯕꯅꯤ ꯃꯊꯃꯣꯏꯅꯨꯡꯗ꯫ ꯑꯗꯨꯕꯨ ꯂꯥꯏꯉꯝꯒ ꯑꯄꯤꯁꯅꯥꯒ ꯑꯁꯨꯝꯅ ꯅꯨꯡꯁꯤ ꯆꯥꯟꯅꯅ ꯍꯔꯥꯎ ꯇꯌꯥꯝꯕꯒ ꯂꯣꯏꯅꯅ ꯊꯨꯡꯅꯈꯤꯕꯁꯤꯅ ꯃꯍꯥꯛꯀꯤ ꯃꯕꯨꯛꯅꯤꯡꯗ ꯏꯄꯦꯟꯗ ꯄꯦꯜꯂꯝꯃꯤ꯫ ꯃꯥꯏꯊꯣꯡ ꯑꯗꯨ ꯃꯃꯣꯟ ꯅꯣꯛꯅ ꯖꯒꯣꯏ ꯈꯨꯊꯦꯛ ꯇꯝꯂꯤꯕꯗꯨꯗ ꯌꯥꯎꯔꯤ꯫ "ꯑꯥ, ꯑꯥ" ꯍꯥꯏꯅ ꯈꯥ ꯋꯥꯡ ꯆꯣꯡꯗꯨꯅ ꯀꯌꯥꯗ ꯅꯨꯡꯁꯤꯈ꯭ꯔꯦ꯫ ꯐꯨꯝꯕꯤ ꯁꯦꯛꯂꯥ ꯑꯅꯤꯅ ꯁꯤꯂꯣꯛꯅꯕꯒꯨꯝ ꯑꯃꯅ ꯑꯃ ꯃꯤꯠꯌꯦꯡ ꯀꯥꯔꯟ ꯆꯟꯅ꯫ ꯉꯁꯤꯒꯤ ꯅꯨꯃꯤꯠꯇ ꯄꯥꯈꯪ ꯂꯩꯁꯥꯕꯤ ꯁꯥꯔꯤꯕꯁꯤꯡ ꯑꯗꯨ ꯑꯃꯒ ꯑꯃꯒ ꯅꯨꯡꯁꯤ ꯊꯃꯣꯏ ꯄꯥꯎ ꯐꯥꯎꯅꯅ ꯅꯨꯡꯁꯤ ꯃꯔꯤ ꯁꯝꯅꯅ ꯈꯪꯅ ꯆꯥꯟꯅꯕꯁꯨ ꯀꯣꯡꯒꯥꯏꯅꯤ꯫ ꯃꯔꯛ ꯑꯁꯤꯗ ꯑꯃꯥꯏꯕ ꯇꯣꯂꯦꯟꯅ ꯐꯝꯂꯝ ꯑꯗꯒꯤ ꯍꯧꯒꯠꯂꯛꯂꯒ, "ꯀꯌꯥꯗ ꯅꯨꯡꯉꯥꯏꯈ꯭ꯔꯕ ꯀꯨꯝꯍꯩꯅꯣ! ꯑꯩꯈꯣꯏꯒꯤ ꯂꯩꯔꯤꯕ ꯇꯥꯃꯤꯌꯥꯊꯦꯜ ꯈꯨꯜꯁꯤ ꯃꯤꯁꯤꯡ ꯌꯥꯝꯅ ꯌꯥꯝꯗ꯭ꯔꯕꯅꯤ꯫ ꯑꯗꯨꯅ ꯉꯁꯤ ꯖꯒꯣꯏ ꯈꯨꯊꯦꯛ ꯄꯥꯈꯪ ꯂꯩꯁꯥꯕꯤ ꯄꯣꯝꯕꯤ ꯁꯦꯛꯂꯥ ꯖꯒꯣꯏ ꯈꯨꯊꯦꯛ ꯇꯝꯕꯁꯤꯗꯒꯤ ꯅꯈꯣꯏ ꯃꯁꯦꯜ ꯈꯪꯅ ꯆꯥꯟꯅꯔꯣ꯫ ꯑꯗꯨꯒ ꯈꯨꯜ ꯑꯁꯤ ꯑꯃꯨꯛꯇꯪ ꯃꯤꯁꯤꯡ ꯌꯥꯝꯈꯠꯅꯕ, ꯆꯅꯥ ꯅꯧꯗꯥ ꯌꯥꯝꯈꯠꯅꯕ ꯑꯩꯈꯣꯏ ꯄꯨꯟꯅ ꯍꯣꯠꯅꯃꯤꯟꯅꯔꯁꯤ꯫" ꯃꯌꯥꯝꯁꯤꯡ ꯈꯨꯕꯥꯛꯀ ꯄ꯭ꯔꯣꯛ ꯄ꯭ꯔꯣꯛ ꯐꯨꯔꯤ꯫ ꯃꯇꯝ ꯑꯁꯤꯗ ꯀꯥꯔꯣꯡꯅ ꯑꯃꯨꯛ ꯐꯨꯛ ꯍꯧꯒꯠꯂꯒ, "ꯏꯇꯥꯎꯒꯤ ꯋꯥꯔꯤꯁꯨ ꯌꯥꯝꯅ ꯅꯨꯡꯉꯥꯏꯔꯤ꯫ ꯑꯗꯨꯕꯨ ꯄꯥꯈꯪ ꯂꯩꯁꯥꯕꯤꯁꯤꯡ ꯑꯁꯤꯅ ꯈꯛꯇ ꯅꯠꯇꯅ, ꯅꯁꯥ ꯅꯍꯥ ꯑꯣꯏꯔꯤꯕ ꯅꯤꯄꯥꯁꯨ ꯃꯉꯥꯏꯔꯦ, ꯅꯨꯄꯤꯁꯨ ꯃꯉꯥꯏꯔꯦ, ꯅꯈꯣꯏꯁꯨ ꯃꯈꯥ ꯇꯥꯕ ꯌꯥꯔꯕꯗꯤ ꯃꯈꯥ ꯇꯥꯈꯤꯁꯦ, ꯃꯈꯥ ꯇꯥꯈꯤꯁꯦ꯫ ꯈꯨꯟ ꯑꯁꯤ ꯃꯤꯌꯥꯝ ꯌꯥꯝꯍꯟꯗꯨꯅ ꯈꯨꯟꯄꯥꯛ ꯑꯃ ꯑꯣꯟꯊꯣꯛꯇꯕ ꯌꯥꯗꯕꯅꯤ꯫ ꯃꯁꯤꯡ ꯌꯥꯝꯅ ꯇꯥꯔꯤꯕ ꯑꯩꯈꯣꯏꯁꯤ ꯃꯁꯤꯡ ꯌꯥꯝꯍꯟꯗꯕ ꯌꯥꯗꯕꯅꯤ" ꯍꯥꯏꯗꯅ ꯃꯍꯩ ꯃꯍꯩ ꯃꯧ ꯅꯍꯥ, ꯅꯨꯄꯥ ꯅꯍꯥꯁꯤꯡ ꯑꯗꯨꯁꯨ ꯑꯃꯒ ꯑꯃꯒ ꯌꯦꯡꯅꯅ ꯐꯥꯛ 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 ꯅꯣꯛꯅꯔꯤ꯫ ꯑꯁꯨꯝ ꯇꯧꯅ ꯅꯨꯃꯤꯗꯥꯡꯒꯤ ꯃꯇꯝ ꯊꯦꯡꯖꯤꯜꯂꯛꯂꯕ ꯄꯨꯡ 8:30ꯒ ꯇꯥꯔꯛꯄ ꯃꯇꯝ ꯑꯗꯨꯗ ꯃꯈꯣꯏꯒꯤ ꯀꯨꯝꯍꯩ ꯑꯗꯨ ꯃꯄꯨꯡ ꯐꯥꯅ ꯂꯣꯏꯔꯔꯤ꯫ ꯃꯍꯩ ꯃꯍꯩ ꯂꯩꯅꯅꯕ ꯈꯥꯡꯄꯣꯛꯁꯪ ꯌꯥꯅ ꯌꯥꯅꯅꯕ ꯁꯤꯟꯂꯤ ꯂꯥꯡꯂꯤꯕꯁꯤꯡ ꯑꯗꯨꯗ ꯂꯣꯏꯅꯃꯛ ꯆꯪꯅꯅ ꯃꯔꯥꯟ ꯄꯣꯊꯥꯅꯈ꯭ꯔꯦ꯫ ꯂꯥꯏꯉꯝ ꯑꯃꯗꯤ ꯑꯕꯤꯁꯅꯥꯒꯤꯁꯨ ꯅꯧꯅ ꯐꯪꯖꯔꯕ ꯄꯤꯛꯂꯕ ꯈꯥꯡꯄꯣꯛꯁꯪ, ꯑꯁꯪꯕ ꯏꯅ ꯀꯨꯞꯄꯒꯤ ꯏ ꯃꯅꯝꯅ ꯁꯨꯔꯕ ꯏꯃꯨꯡ ꯃꯅꯨꯡ ꯑꯗꯨꯗ ꯃꯈꯣꯏꯁꯨ ꯂꯩꯔꯤ꯫ ꯄꯨꯗꯣꯜ ꯑꯃꯈꯛ ꯃꯨꯁꯤ ꯃꯨꯁꯤ ꯊꯥꯜꯂꯤ꯫ ꯃꯈꯣꯏꯒꯤ ꯇꯨꯝꯅ ꯍꯤꯞꯅꯕ ꯊꯥꯔꯤꯕ ꯐꯝ ꯑꯗꯨꯒꯤ ꯃꯊꯛꯇ ꯂꯥꯏꯉꯝꯅ ꯃꯁꯤ ꯑꯃꯗ ꯐꯝ, ꯑꯕꯤꯁꯅꯥꯅ ꯃꯁꯤ ꯑꯃꯗ ꯐꯝ꯫ ꯑꯕꯤꯁꯅꯥꯗꯤ ꯂꯥꯏꯉꯝꯗ ꯃꯍꯥꯛ ꯏꯪꯒꯤꯠ ꯇꯧꯔꯤ, ꯃꯔꯩꯒ ꯈꯠꯇꯅ ꯇꯨꯝꯅꯤꯡꯉꯦ ꯍꯥꯏꯗꯅ꯫ ꯂꯥꯏꯉꯝꯅ, "ꯑꯩꯕꯨ ꯑꯣꯟꯊꯣꯛꯅ ꯍꯩꯅꯔꯣꯏꯗꯧꯔꯤꯗ ꯁꯤꯁꯤꯕꯨ꯫ ꯑꯁ, ꯇꯨꯝꯃꯤꯟꯅꯕ ꯇꯥꯔꯤꯕ꯭ꯔꯅꯦ ꯃꯁꯤꯒꯤ ꯅꯨꯄꯤꯁꯤꯒ? ꯑꯕꯤꯁꯅꯥ, ꯅꯪ ꯐꯝꯁꯤꯗ ꯇꯨꯝꯂꯣ꯫ ꯇꯨ, ꯑꯩꯅꯅꯦ, ꯑꯥꯗ ꯂꯩꯔꯤꯕ ꯐꯤ ꯈꯔ ꯊꯥꯕ ꯍꯧꯐꯤꯁꯦ, ꯃꯁꯤ ꯊꯥꯔꯒ, ꯑꯗꯨꯒ ꯈꯔ ꯊꯥꯕ ꯐꯤ ꯑꯃ ꯂꯩꯔꯤꯕꯁꯦ, ꯏꯃꯥꯒꯤ ꯀꯥꯟꯅ ꯃꯔꯥꯡꯕꯁꯦ, ꯑꯁꯤꯅ ꯁꯨꯞꯂꯒ ꯇꯨꯝꯂꯒꯦ꯫" ꯑꯕꯤꯁꯅꯥꯗꯣ ꯁꯨꯛꯇꯨꯝ ꯃꯃꯤꯠ ꯑꯗꯨ ꯄꯩꯅ ꯌꯦꯡꯂꯤ꯫ "ꯏꯄꯥꯅꯤꯅ ꯀꯔꯤꯁꯨ ꯈꯪꯖꯗꯦ ꯋꯥꯅꯤ꯫ ꯑꯗꯨꯕꯨꯗꯤ ꯑꯉꯥꯡ ꯆꯥꯎꯕꯪꯅꯤꯗꯅ꯫ ꯑꯁꯤꯁꯤ ꯂꯨꯍꯣꯡꯕ ꯅꯨꯃꯤꯠꯅꯤ, ꯃꯔꯥꯜ ꯂꯨꯍꯣꯡꯕꯅꯤꯁꯤ ꯈꯪꯖꯗꯦ ꯋꯥꯅꯤ꯫" ꯍꯥꯏꯗꯅ ꯍꯥꯏꯔꯝꯂꯒ ꯃꯆꯤꯟ ꯑꯗꯨ ꯐꯩꯗꯦꯛꯂꯒ ꯃꯈꯨꯠ ꯑꯗꯨꯅ ꯐꯝ ꯑꯗꯨꯗ ꯁꯨꯔꯨ ꯁꯨꯔꯨ ꯅꯥꯏꯅ ꯐꯝ ꯑꯗꯨꯗ ꯀꯥꯈꯠꯈ꯭ꯔꯦ, ꯃꯈꯣꯡ ꯊꯥꯡꯒꯠꯈ꯭ꯔꯦ꯫ ꯑꯗꯨꯒ ꯃꯃꯥꯏꯗꯣ ꯈꯥ ꯑꯣꯟꯅ ꯁꯨꯛꯊꯣꯛꯂꯒ ꯂꯩꯈ꯭ꯔꯦ ꯂꯥꯏꯉꯝꯅ꯫ "ꯃꯇꯥ ꯑꯃꯅꯤꯅꯦ ꯁꯤꯒꯤ ꯅꯨꯄꯤꯁꯦ꯫ ꯃꯤꯅ ꯁꯤꯗ ꯇꯨꯝꯒꯦ ꯍꯥꯏꯔꯤꯕꯁꯤꯗ ꯍꯣꯔꯦꯟ ꯑꯩꯅꯒ ꯌꯥꯌꯦꯞ ꯊꯤꯗꯅ ꯃꯊꯨꯟꯁꯤꯗꯒ ꯙꯨꯞꯀ ꯀꯥꯎꯔꯨꯔꯕꯗꯤ ꯂꯣꯏꯔꯦꯅꯦ꯫ ꯑꯍꯤꯡꯗ ꯑꯃꯨꯛ ꯐꯨꯗꯠꯅꯔꯛꯇꯅ ꯃꯌꯥꯝ ꯆꯪꯗꯅ ꯈꯥꯝꯅꯅꯤ꯫ ꯃꯍꯥꯛꯀꯤ ꯃꯤꯍꯨꯜ ꯃꯇꯥꯃꯛꯅꯤ꯫ ꯑꯩꯗꯤ ꯃꯤ ꯑꯅꯤꯒ ꯐꯝꯗ ꯇꯨꯝꯃꯤꯟꯅꯕꯁꯤ ꯀꯌꯥ ꯍꯩꯅꯗꯦ ꯋꯥꯅꯤ꯫ ꯉꯔꯥꯡ ꯐꯥꯎꯕ ꯄꯥꯕꯒ ꯇꯨꯝꯃꯤꯟꯅꯕꯗ ꯀꯌꯥꯗꯤ ꯋꯥꯈ꯭ꯔꯦ꯫" ꯍꯥꯏꯗꯅ ꯃꯥꯒꯤ ꯇꯨꯝꯐꯝ ꯊꯣꯛꯄ ꯇꯨꯝꯃꯤ꯫ ꯑꯕꯤꯁꯅꯥꯗꯣ ꯃꯉꯛ ꯑꯃꯨꯛ ꯂꯩꯊꯣꯛꯂꯒ ꯂꯥꯏꯉꯝ ꯑꯁꯤꯗꯤ ꯂꯥꯏꯉꯝꯗꯨ ꯇꯨꯝꯅꯕ ꯐꯩꯖꯨꯞꯀ ꯁꯨꯞꯇꯅ ꯃꯍꯥꯛ ꯃꯃꯤꯠ ꯎꯏꯁꯟꯕ ꯍꯧꯈ꯭ꯔꯤꯕꯗꯨ ꯎꯏ꯫ ꯈꯪꯅꯤꯗꯅ ꯃꯁꯤ ꯅꯨꯄꯥꯁꯦ꯫ ꯈꯪꯂꯤꯅ ꯃꯍꯥꯛꯀꯤ ꯃꯣꯟ ꯑꯗꯨ ꯂꯧꯊꯣꯛꯂꯒ ꯂꯥꯏꯉꯝꯒꯤ ꯃꯥꯏꯗꯨ ꯇꯝꯅ ꯙꯨꯞ ꯂꯥꯎꯅ ꯂꯪꯉꯤ꯫ "ꯑꯦ, ꯀꯅꯥꯅꯣ?" ꯑꯕꯤꯁꯅꯥ ꯇꯨꯃꯤꯟꯅ ꯑꯃꯨꯛ ꯀꯣꯟꯁꯤꯜꯂꯒ ꯂꯩꯈ꯭ꯔꯦ꯫ "ꯑꯕꯤꯁꯅꯥ, ꯍꯩ, ꯍꯧꯖꯤꯛꯀꯤꯗꯨꯕꯨ ꯀꯅꯥꯅꯣ ꯊꯣꯡꯂꯣꯝꯗꯒꯤ ꯍꯦꯛ ꯊꯣꯡꯁꯨ ꯉꯥꯁꯤꯜꯂꯤ?" ꯃꯣꯟ ꯂꯪꯉꯛꯏꯅꯦ꯫ ꯌꯦꯡꯊꯣꯛꯂꯨꯕ ꯃꯇꯝꯗ ꯑꯕꯤꯁꯅꯥ ꯃꯣꯟ ꯈꯪꯂꯝꯗ꯭ꯔꯦ꯫ "ꯚꯨꯠꯆꯥꯎ ꯑꯃ ꯂꯩꯔꯦꯗꯅ ꯑꯩꯈꯣꯏ ꯀꯥꯁꯤꯗ꯫ ꯈꯪꯒꯅꯤꯗꯅ ꯅꯪ꯫" ꯃꯣꯟ ꯑꯗꯨ ꯄꯥꯏꯔꯒ ꯑꯕꯤꯁꯅꯥꯒꯤ ꯃꯅꯥꯛꯇ ꯐꯟ ꯆꯣꯡꯁꯤꯟꯈ꯭ꯔꯦ꯫ ꯉꯥꯏꯍꯥꯛꯀꯤ ꯃꯇꯨꯡꯗ ꯃꯈꯣꯏ ꯑꯅꯤꯃꯛꯇꯣ ꯈꯤ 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 ꯍꯥꯏꯅ ꯅꯣꯛꯅꯔꯒ ꯑꯍꯤꯡ ꯑꯗꯨꯃ ꯂꯨꯍꯣꯡꯕꯒꯤ ꯑꯍꯤꯡ ꯑꯃ ꯑꯣꯏꯅ ꯅꯨꯡꯉꯥꯏꯅ ꯁꯔꯨꯛ ꯌꯥꯔꯝꯃꯤ ꯃꯇꯩ ꯃꯅꯥꯎ ꯑꯅꯤꯃꯛꯇꯣ꯫ ꯑꯍꯤꯡꯒꯤ ꯃꯇꯝꯗ ꯆꯥꯛꯇꯥꯕ ꯂꯝꯍꯨꯏ ꯑꯃꯗꯤ ꯑꯇꯣꯞꯄ ꯁꯥ ꯀꯌꯥꯅ ꯃꯈꯣꯏ ꯂꯩꯔꯤꯕ ꯈꯨꯜ ꯑꯁꯤꯒꯤ ꯑꯔꯥꯞꯄꯗꯒꯤ ꯍꯧꯅ ꯍꯧꯅ ꯈꯣꯡꯂꯔꯤ꯫ ꯃꯁꯤꯅ ꯅꯨꯡꯉꯥꯏꯕ ꯇꯥꯟꯊꯥ ꯑꯃ ꯑꯣꯏ, ꯅꯥꯎꯁꯨꯝ ꯑꯃ ꯑꯣꯏꯅ ꯈꯨꯜ ꯑꯁꯤꯗ ꯂꯩꯔꯤꯕ ꯈꯨꯟꯖꯥ ꯄꯨꯝꯅꯃꯛꯇꯤ ꯀꯌꯥꯗ ꯅꯨꯡꯉꯥꯏꯅ ꯄꯣꯊꯥꯅꯔꯤꯕ꯫ ꯑꯍꯤꯡꯒꯤ ꯃꯇꯝ, ꯑꯍꯤꯡ ꯆꯕꯨꯛꯀꯤ ꯃꯇꯝ ꯍꯥꯏꯕꯗꯨ ꯑꯣꯏꯁꯤꯜꯂꯔꯕꯅꯤ꯫ ꯅꯥꯀꯜ ꯑꯃꯔꯣꯝꯗꯅ ꯑꯃꯨꯛ ꯀꯝꯗꯧꯔꯤꯕ? ꯆꯤꯡꯃꯅꯨ ꯂꯥꯡꯂꯦꯟ ꯃꯃꯥ ꯃꯆꯥ ꯑꯗꯨꯁꯨ ꯌꯥꯝꯅ ꯅꯨꯡꯉꯥꯏꯅ ꯇꯨꯝꯂꯤ꯫ ꯉꯁꯤꯁꯨ ꯑꯗꯨ ꯃꯉꯥꯏꯔꯦ꯫ ꯃꯃꯥ ꯃꯆꯥꯅ ꯂꯩꯔꯤꯕ ꯃꯐꯝ ꯑꯁꯤꯒꯤ ꯑꯀꯣꯏꯕꯗ ꯈꯖꯤꯛ ꯂꯥꯞꯊꯣꯛꯅ ꯑꯍꯜ ꯑꯗꯨꯅ ꯀꯣꯏꯅ ꯂꯩꯅ ꯁꯪꯂꯤ꯫ ꯃꯃꯥ ꯃꯆꯥꯒꯤ ꯃꯐꯝꯗ ꯃꯇꯤꯛ ꯃꯌꯥꯏ ꯂꯩꯔꯕ ꯑꯃꯥꯏꯕ ꯇꯣꯂꯦꯟꯒꯤ ꯄꯨꯡ ꯃꯌꯥꯏ ꯃꯤꯔꯦꯜ ꯈꯣꯏꯔꯤ ꯊꯥꯡꯒꯤ ꯊꯥꯡꯈꯣꯛ ꯃꯆꯦꯠ ꯑꯃ ꯂꯣꯏꯅꯔꯤꯕꯁꯤ ꯃꯁꯤꯅꯅꯤꯗꯅ ꯇꯤꯟꯃꯨ ꯂꯩꯃꯨ ꯀꯌꯥꯅ ꯂꯥꯛꯅ ꯐꯥꯅ ꯉꯝꯗꯉꯩ ꯃꯐꯝ ꯑꯁꯤꯗ ꯏꯜꯂꯤꯔꯤꯕꯁꯤ꯫ ꯃꯃꯥꯡꯒꯤ ꯃꯇꯝꯗꯁꯨ ꯐꯠꯇ꯭ꯔꯕꯤ ꯃꯪꯒꯣꯜꯒꯤ ꯈꯣꯌꯨꯝ ꯂꯥꯏ ꯑꯃꯅꯁꯨ ꯆꯥꯒꯗꯕꯒꯤ ꯃꯃꯥ ꯃꯆꯥꯁꯤꯕꯨ ꯍꯥꯠꯀꯗꯕꯒꯤ ꯀꯌꯥꯔꯛ ꯑꯌꯦꯠ ꯑꯄꯟ ꯄꯤꯈ꯭ꯔꯕꯅꯤ꯫ ꯑꯩꯕꯨ ꯐꯠꯇꯕ ꯇꯤꯟꯃꯨ ꯂꯥꯏꯃꯨꯁꯤꯡ ꯑꯁꯤꯕꯨ ꯂꯥꯛꯅ ꯐꯥꯅ ꯉꯝꯁꯤꯜꯂꯛꯇꯕꯒꯤ ꯃꯑꯣꯡ ꯑꯃ ꯑꯣꯏꯔꯛꯂꯤꯕꯁꯤ ꯀꯝꯗꯧꯒꯅꯤ? ꯃꯁꯤꯡꯗꯤ ꯑꯣꯟꯊꯣꯛꯅ ꯌꯥꯝꯈ꯭ꯔꯕ ꯖꯥꯠꯅꯤꯗꯅ ꯑꯃꯥꯏꯕ ꯇꯣꯂꯦꯟꯅ ꯇꯨꯝꯅ ꯇꯥꯛꯅ ꯍꯥꯠꯀꯗꯕꯒꯤ ꯍꯣꯠꯅꯕꯗ ꯅꯥꯟꯊꯣꯔꯛꯈ꯭ꯔꯤꯕꯁꯤꯡꯗꯨ꯫ ꯇꯤꯟꯃꯨ ꯂꯥꯏꯃꯨ ꯄ꯭ꯔꯤꯛ ꯁꯣꯟꯅ ꯂꯩꯔꯤꯕ ꯆꯤꯡꯌꯥꯒꯤ ꯊꯦꯜ ꯑꯀꯣꯏꯕ ꯂꯣꯛꯆꯞ ꯑꯁꯣꯝꯗꯁꯨ ꯀꯌꯥ ꯑꯃ ꯂꯩꯔꯤ꯫ ꯍꯦꯔꯥ, ꯃꯈꯣꯏꯅ ꯍꯦꯟꯕ ꯌꯥꯕ꯭ꯔꯅꯦ? ꯅꯄꯥ ꯊꯣꯔꯥꯏ ꯃꯆꯥ, ꯈꯪꯒꯅꯤꯗꯅ꯫ ꯍꯩ, ꯍꯩ, ꯍꯩ! ꯂꯤꯠꯁꯟꯒꯦ ꯇꯧꯏꯅꯦ꯫ ꯂꯩꯔꯝꯃꯣ ꯈꯪꯒꯅꯤ꯫" ꯃꯇꯝ ꯑꯁꯤꯗ ꯑꯍꯜ ꯑꯗꯨꯅ ꯇꯨꯡ ꯑꯗꯣꯝꯅ ꯃꯈꯨꯠ ꯅꯥꯝꯃꯅ ꯄꯨꯜꯂꯤꯕ ꯃꯈꯨꯠ ꯑꯗꯣ ꯃꯃꯥꯡ ꯑꯗꯣꯝꯗ ꯐꯠ ꯂꯥꯎꯅ ꯆꯤꯡꯊꯣꯔꯛꯄ ꯃꯇꯝꯗ, ꯁꯦꯟꯖꯦꯡꯒꯤ ꯐꯖꯔꯕ ꯂꯨꯝ ꯂꯨꯝ ꯍꯦꯛ ꯂꯥꯎꯔꯕ ꯈꯨꯖꯥꯏꯗꯣ ꯄꯨꯊꯣꯔꯛꯂꯦ꯫ ꯃꯈꯨꯠ ꯑꯗꯨꯅ ꯄꯥꯏꯔꯒ ꯁꯦꯟꯖꯦꯡꯒꯤ ꯈꯨꯖꯥꯏꯗꯨꯗꯒꯤ ꯁꯅꯥ ꯃꯆꯨꯒꯨꯝ ꯂꯥꯏꯖ ꯏꯁꯤꯡꯁꯨ ꯃꯥꯟꯕꯒꯨꯝ ꯇꯧ꯫ ꯃꯈꯨꯠ ꯌꯦꯠ ꯑꯗꯨꯅ ꯀꯜꯂꯒ ꯍꯨꯠ ꯍꯨꯠ ꯍꯥꯏꯗꯨꯅ ꯃꯃꯥ ꯃꯆꯥꯅ ꯂꯩꯔꯤꯕ ꯃꯐꯝ ꯑꯁꯤꯒꯤ ꯑꯀꯣꯏꯕꯗ ꯂꯪꯊꯣꯛꯏ꯫ ꯇꯤꯟꯃꯨ ꯂꯩꯃꯨꯁꯤꯡ ꯑꯗꯣ ꯑꯣ ꯈꯣꯡꯅ ꯂꯥꯎꯔꯒ ꯈꯥꯡꯕ ꯂꯥꯛꯄ ꯉꯝꯗꯕꯗꯒꯤ ꯂꯣꯏꯅꯃꯛ ꯆꯦꯟꯊꯣꯛꯅꯈ꯭ꯔꯦ꯫ ꯈꯪꯕ꯭ꯔꯥꯗꯣ? ꯑꯩꯒꯤ ꯈꯨꯠꯅ ꯄꯥꯏꯔꯤꯕ, ꯄꯥꯂꯣꯏꯅꯔꯤꯕ ꯈꯨꯖꯥꯏ ꯑꯁꯤ ꯑꯆꯝꯕ꯭ꯔꯥꯗꯣ? ꯃꯁꯤꯁꯨ ꯃꯃꯥ ꯃꯆꯥꯒꯤꯗꯃꯛ ꯑꯩꯅ ꯇꯝꯂꯒꯗꯕꯅꯤ꯫ ꯍꯌꯨꯝ ꯍꯥ ꯃꯥꯏꯕ ꯇꯣꯂꯦꯟ꯫ ꯁꯣꯜꯂꯕ ꯑꯍꯜꯒꯤ ꯃꯇꯝ ꯑꯣꯏꯔꯕ ꯑꯩꯅ ꯀꯌꯥꯝ ꯀꯨꯏꯅ ꯂꯥꯛꯅ ꯐꯅ ꯉꯝꯗ꯭ꯔꯕꯁꯤꯡ ꯑꯁꯤꯕꯨ ꯉꯥꯛꯇꯨꯅ ꯊꯝꯒꯗꯕꯅꯣ? ꯅꯪꯕꯨ, ꯅꯪꯒꯤ ꯇꯥꯂꯣꯏ ꯑꯇꯣꯟꯕꯤ ꯅꯆꯥ ꯅꯤꯄꯥ ꯄꯤꯈꯛ ꯑꯁꯤꯒꯤꯗꯃꯛꯇ ꯁꯨꯡ ꯈꯟ ꯍꯦꯛ ꯈꯟꯗ꯭ꯔꯕꯔꯥ? ꯍꯧꯖꯤꯛ ꯐꯥꯎꯕ ꯃꯥꯏꯀꯩ ꯑꯁꯣꯝꯗ ꯍꯟꯅ ꯌꯦꯡꯂꯛꯇ꯭ꯔꯤꯕꯁꯤꯕꯨ꯫ ꯑꯩꯒꯤ ꯁꯥꯠꯊꯣꯛꯄ ꯃꯇꯝꯗꯤ ꯑꯣꯏꯔꯛꯂꯕꯅꯤꯅꯦ꯫ ꯅꯍꯥꯛꯄꯨ ꯉꯥꯏꯕꯗ ꯋꯥꯔꯦꯗꯀꯣ ꯑꯩꯗꯤ꯫ ꯑꯩꯒꯤ ꯈꯨꯠꯇ ꯂꯣꯏꯅꯔꯤꯕ ꯈꯨꯖꯥꯏꯁꯤꯁꯨ ꯃꯃꯥ ꯃꯆꯥꯒꯤ ꯃꯐꯝꯗ ꯍꯦꯛ ꯄꯤꯕꯁꯨ ꯌꯥꯕ ꯅꯠꯇꯦ꯫ ꯃꯃꯥ ꯃꯆꯥꯅ ꯋꯥꯅ ꯍꯣꯠꯅꯔꯒ ꯐꯪꯖꯍꯟꯒꯗꯕꯅꯤ꯫ ꯍꯌꯨꯝ, ꯍꯥ, ꯍꯌꯨꯝ꯫ ꯉꯁꯤꯒꯤ ꯅꯨꯃꯤꯠꯁꯤꯅ ꯉꯁꯤꯒꯤ ꯑꯣꯏꯈ꯭ꯔꯦ꯫ ꯍꯌꯦꯡꯒꯤ ꯅꯨꯃꯤꯠꯇ ꯇꯤꯟꯃꯨ ꯂꯥꯏꯃꯨꯁꯤꯡ ꯃꯔꯥꯡ ꯍꯧꯅ ꯊꯣꯏꯗꯣꯛꯅ ꯍꯦꯟꯅ ꯃꯃꯥ ꯃꯆꯥ ꯑꯁꯤꯒꯤ ꯃꯅꯥꯛ ꯆꯪꯁꯤꯟꯅꯕ ꯍꯣꯠꯅꯔꯛꯂꯕꯗꯤ, ꯑꯩꯅ ꯂꯥꯡ ꯂꯨꯡ ꯊꯥꯛꯂꯦ ꯍꯥꯏꯔꯒ ꯅꯈꯣꯏ ꯄꯨꯝꯅ ꯐꯥꯖꯤꯟꯒꯗꯕꯅꯤꯀꯣ꯫ ꯅꯄꯥ ꯌꯥꯏꯃꯤ ꯃꯆꯥ ꯁꯥ, ꯅꯈꯣꯏ ꯃꯔꯥ ꯌꯥꯎꯗꯅ ꯂꯣꯏꯅꯃꯛ ꯍꯥꯠꯀꯗꯕꯅꯤ꯫ ꯑꯁꯨꯝꯅ ꯑꯍꯜ ꯑꯗꯨꯁꯨ ꯑꯁꯥꯎ ꯄꯔꯩꯅ ꯃꯊꯟꯅꯇ ꯑꯀꯣꯏꯕꯗꯨꯗ ꯂꯥꯎꯏ꯫ ꯇꯁꯦꯡꯅ ꯍꯥꯏꯔꯕꯗ ꯑꯍꯜ ꯑꯁꯤ ꯈꯣꯌꯨꯝ ꯂꯥꯏꯒꯤ ꯃꯇꯤꯛ ꯃꯌꯥꯏ ꯆꯦꯜꯂꯕ ꯄꯨꯀꯣꯛ ꯑꯃꯅꯤ, ꯃꯥꯏꯆꯧ ꯑꯃꯒꯨꯝꯕꯅꯤ꯫ ꯃꯍꯥꯛꯀꯤ ꯊꯋꯥꯏ ꯃꯤꯔꯦꯜꯅꯅꯤ ꯃꯐꯝ ꯑꯁꯤꯕꯨ ꯀꯣꯟꯗꯨꯅ ꯉꯥꯛꯂꯒ ꯂꯩꯔꯤꯕ꯫ ꯃꯇꯝꯗꯤ ꯂꯦꯞꯄ ꯂꯩꯇꯅ ꯆꯠꯈꯤ꯫ ꯅꯣꯡꯉꯥꯜꯂꯝꯗꯥꯏꯒꯤ ꯎꯆꯦꯛ ꯋꯥꯌꯥꯅ ꯀꯦ ꯀꯦ ꯍꯥꯏꯗꯨꯅ ꯈꯣꯡꯕ ꯃꯇꯝ ꯌꯧꯔꯛꯂꯦ꯫ ꯑꯃꯥꯏꯕ ꯇꯣꯂꯦꯟꯗꯣ ꯉꯟꯇꯥꯅ ꯍꯧꯒꯠꯂꯦ ꯍꯥꯏꯔꯒ ꯈꯨꯜ ꯑꯁꯤꯒꯤ ꯑꯀꯣꯏꯕꯗ ꯍꯛꯆꯥꯡ ꯁꯥꯖꯦꯜ ꯑꯣꯏꯅ ꯃꯍꯥꯛ ꯑꯁꯦꯡꯕ ꯅꯨꯡꯁꯤꯠ ꯌꯩꯅ ꯀꯣꯏꯅ ꯂꯩꯅ ꯆꯠꯂꯒ ꯑꯍꯣ ꯑꯀꯥꯏ ꯀꯌꯥꯁꯨ ꯌꯦꯡꯁꯤꯜꯂꯝꯃꯤ꯫ ꯃꯇꯝ ꯑꯁꯤꯗ ꯑꯃꯥꯏꯕ ꯇꯣꯂꯦꯟꯒꯤ ꯃꯅꯥꯛꯇ ꯆꯤꯡꯂꯥꯏꯁꯤꯡ ꯑꯗꯣ ꯃꯔꯤ ꯃꯔꯤ ꯆꯪꯂꯛꯂꯦ ꯍꯥꯏꯔꯒ ꯇꯣꯂꯦꯟꯗ ꯑꯁꯨꯝꯅ ꯌꯥꯋꯥ ꯀꯌꯥꯁꯨ ꯍꯥꯏꯅ ꯄꯥꯎꯃꯩ ꯂꯥꯛꯏ꯫ "ꯑꯃꯥꯏꯕ ꯇꯣꯂꯦꯟ, ꯅꯅꯥꯏ ꯑꯩꯈꯣꯏꯗꯤ ꯅꯍꯥꯛꯀ ꯅꯠꯇꯅ ꯑꯇꯩꯁꯤꯡ ꯑꯁꯤꯒ ꯃꯄꯨꯡ ꯐꯥꯅ ꯏꯔꯣꯜ ꯃꯔꯣꯜ ꯐꯥꯎꯅꯖꯕꯁꯨ ꯉꯝꯗꯦꯗꯣ꯫ ꯑꯩꯈꯣꯏꯒꯤ ꯃꯀꯣꯛ ꯂꯨꯆꯤꯡ ꯄꯨꯔꯦꯜ ꯑꯣꯏꯔꯤꯕ ꯅꯣꯡꯁꯥꯕ ꯆꯤꯡꯂꯥꯏꯁꯨ ꯆꯪꯅ ꯂꯥꯏꯔꯝꯂꯦꯟ ꯇꯥꯟꯈ꯭ꯔꯒꯨꯝꯕꯅꯤ꯫ ꯅꯅꯥꯏ ꯑꯩꯈꯣꯏꯗꯤ ꯏꯄꯥꯞ ꯆꯦꯟꯕꯅ, ꯏꯔꯥꯜ ꯂꯩꯕꯅ, ꯃꯄꯨ ꯅꯍꯥꯛꯀꯤ ꯈꯨꯌꯥꯈꯥꯗ ꯆꯪꯖꯅ ꯅꯍꯥꯛꯀꯤ ꯊꯧꯒꯜ ꯐꯪꯖꯕꯁꯨ ꯉꯝꯈꯤꯗ꯭ꯔꯤ꯫ ꯉꯁꯤ ꯈꯨꯟꯒꯤ ꯈꯨꯟꯖꯥ ꯃꯤꯌꯥꯝ ꯌꯥꯍꯧꯗ꯭ꯔꯤꯉꯩ, ꯃꯤ ꯐꯣꯡ ꯎꯅꯗ꯭ꯔꯤꯉꯩꯗ ꯅꯅꯥꯏ ꯑꯣꯏꯕ ꯑꯩꯈꯣꯏꯅ ꯍꯪꯒꯠꯆꯒꯗꯕ ꯋꯥꯐꯝꯗꯤ, ꯍꯥꯏꯔꯣ, ꯅꯨꯡꯁꯤꯔꯕ ꯑꯩꯒꯤ ꯃꯔꯨꯞꯂꯣꯏ ꯆꯤꯡꯂꯥꯏꯁꯥ, ꯅꯈꯣꯏꯒꯤ ꯑꯄꯥꯝꯕꯗ ꯍꯥꯏꯔꯣ, ꯑꯩꯅ ꯄꯤꯕꯁꯨ ꯉꯝꯒꯅꯤ꯫ ꯇꯥꯕꯤꯔꯣ ꯑꯃꯥꯏꯕ ꯇꯣꯂꯦꯟ, ꯅꯅꯥꯏ ꯑꯩꯈꯣꯏꯗꯤ ꯇꯥꯏꯕꯪ ꯃꯤꯑꯣꯏꯕꯒ ꯀꯨꯏꯅ ꯁꯥꯡꯅ ꯇꯣꯠꯅꯧ ꯇꯤꯜꯂꯧ ꯇꯝꯅꯝꯕ ꯅꯠꯇꯦꯗꯣ꯫ ꯃꯄꯨ ꯃꯍꯥꯛꯀꯤ ꯈꯨꯠꯁꯦꯝꯒꯤ ꯃꯇꯨꯡ ꯏꯟ, ꯅꯣꯡꯗꯝ ꯃꯍꯥꯛꯀꯤ ꯅꯣꯡꯗꯝ ꯈꯣꯜꯒꯤ ꯃꯇꯨꯡ ꯏꯟꯅ ꯅꯅꯥꯏ ꯑꯩꯈꯣꯏ ꯉꯁꯤ ꯃꯄꯨꯡ ꯐꯥꯅ ꯑꯉꯥꯟꯕꯅ ꯈꯨꯗꯨꯝ ꯆꯜꯂꯛꯇ꯭ꯔꯤꯉꯩ ꯃꯇꯝꯁꯤꯗ ꯂꯝꯂꯦꯟ ꯂꯝꯗꯝꯁꯤꯕꯨ ꯊꯥꯗꯣꯛꯂꯝ ꯏꯕꯨꯙꯧ ꯀꯧꯕ꯭ꯔꯨ ꯃꯍꯥꯛꯀꯤ ꯈꯣꯡꯌꯥꯈꯥꯗ ꯌꯧꯖꯈ꯭ꯔꯒꯦꯗꯣ꯫ ꯏꯕꯨꯙꯧ ꯀꯧꯕ꯭ꯔꯨ ꯆꯤꯡꯃꯥꯡꯗ ꯑꯩꯈꯣꯏ ꯑꯣꯟꯅ ꯊꯣꯏꯅ ꯁꯥꯟꯅꯖꯔꯨꯔꯒꯦ꯫ ꯑꯗꯨꯒ ꯏꯕꯨꯙꯧ ꯃꯍꯥꯛꯀꯤ ꯑꯌꯥꯕ ꯂꯧꯔꯔꯦ ꯍꯥꯏꯔꯒ ꯑꯩꯈꯣꯏꯒꯤ ꯌꯨꯝꯂꯦꯟ, ꯑꯩꯈꯣꯏꯒꯤ ꯂꯩꯐꯝ ꯆꯤꯡꯂꯥꯏꯀꯣꯜꯗ ꯌꯧꯖꯈ꯭ꯔꯒꯦꯗꯣ꯫ ꯅꯨꯡꯁꯤꯗ ꯑꯩꯒꯤ ꯃꯔꯨꯞꯂꯣꯏ ꯆꯤꯡꯂꯥꯏꯁꯥ, ꯅꯈꯣꯏꯒꯤꯁꯨ ꯆꯤꯡꯂꯥꯏꯀꯣꯜ ꯍꯥꯏꯗꯅ ꯂꯨꯔꯕ ꯁꯦꯡꯂꯕ ꯃꯐꯝ ꯑꯃ ꯃꯃꯥꯡꯒꯤ ꯃꯇꯝꯗ ꯂꯩꯔꯝꯃꯤꯀꯣ꯫ ꯀꯥꯎꯖꯟ ꯊꯤꯕ ꯇꯥꯏꯕꯪ ꯃꯄꯣꯛꯅꯤ, ꯀꯥꯎꯔꯨꯔꯦꯗꯅ꯫ ꯅꯨꯡꯁꯤꯗꯀꯣ, ꯅꯈꯣꯏꯒꯤ ꯂꯃꯟꯗꯤ ꯑꯩꯅ ꯁꯤꯡꯕ ꯉꯝꯗ꯭ꯔꯦꯗꯀꯣ꯫ ꯃꯄꯨ ꯃꯍꯥꯛꯅꯁꯨ ꯊꯧꯖꯥꯟꯕꯤꯕ ꯑꯣꯏꯁꯅꯨ꯫ ꯃꯇꯝꯒꯤ ꯃꯇꯨꯡ ꯏꯟꯅ, ꯃꯇꯝꯒꯤ ꯈꯣꯡꯂꯩꯒ ꯈꯣꯡꯂꯣꯏꯅꯗꯨꯅ ꯅꯈꯣꯏꯁꯨ ꯑꯃꯨꯛ ꯍꯟꯅ ꯃꯔꯨꯞ ꯁꯥꯟꯅꯅ ꯑꯩꯒ ꯊꯦꯡꯅꯈꯤꯁꯤꯀꯣ꯫ ꯆꯠꯂꯨꯀꯣ, ꯅꯨꯡꯁꯤꯔꯕ ꯆꯤꯡꯂꯥꯏꯁꯤꯡ, ꯆꯤꯡꯂꯥꯏꯀꯣꯜ ꯌꯧꯈ꯭ꯔꯣꯀꯣ꯫ ꯅꯈꯣꯏꯒꯤ ꯑꯌꯦꯠ ꯑꯄꯟ ꯑꯃꯠꯇ ꯂꯩꯇꯕꯁꯨ ꯑꯣꯏꯌꯨꯀꯣ꯫" ꯑꯁꯨꯝꯅ ꯑꯃꯥꯏꯕ ꯇꯣꯂꯩꯅ ꯃꯄꯤ ꯇꯥꯅ ꯆꯤꯡꯂꯥꯏꯁꯤꯡ ꯑꯗꯨꯗ ꯕꯤꯗꯥꯏ ꯈꯨꯠꯁꯥ ꯍꯥꯏꯔꯝꯃꯤ꯫ ꯆꯤꯡꯂꯥꯏꯁꯤꯡ ꯑꯁꯤꯁꯨ ꯑꯉꯥꯟꯕ ꯃꯍꯥꯛꯅ ꯈꯨꯗꯨꯝ ꯆꯜꯂꯛꯀꯗꯧꯔꯤ꯫ ꯑꯉꯥꯟꯕ ꯃꯍꯥꯛꯅ ꯃꯄꯨꯡ ꯐꯥꯅ ꯈꯨꯗꯨꯝ ꯆꯜꯂꯛꯂꯕꯗꯤ ꯈꯨꯟꯖꯥꯁꯤꯡ ꯑꯁꯤ ꯂꯣꯏꯅꯃꯛ ꯌꯥꯀꯥꯏꯔꯛꯂꯒ ꯈꯪꯅ ꯎꯅꯈꯤꯗꯨꯅ ꯎꯔꯥꯎ ꯊꯔꯥꯎꯅ ꯀꯞꯄ ꯌꯥꯎꯅꯔꯛꯂꯒꯅꯤ, ꯑꯈꯥꯝ ꯄꯔꯩ ꯆꯠꯂꯛꯂꯒꯅꯤ ꯍꯥꯏꯗꯨꯅ ꯄꯨꯂꯞꯅ ꯂꯩꯔꯤꯕ ꯆꯤꯡꯂꯥꯏ ꯃꯈꯣꯏꯁꯤꯡ ꯃꯁꯤꯡ ꯌꯥꯝꯗ꯭ꯔꯕ 10-20ꯃꯨꯛ ꯑꯗꯨ ꯏꯕꯨꯙꯧ ꯀꯧꯕ꯭ꯔꯨ ꯆꯤꯡ ꯃꯥꯏꯀꯩ ꯇꯝꯅ ꯃꯁꯥ ꯇꯨꯐꯥꯡ ꯈꯞꯅ ꯄꯥꯏꯗꯨꯅ ꯆꯠꯈ꯭ꯔꯦ꯫ ꯇꯣꯂꯦꯟꯅ ꯃꯃꯤꯠꯅ ꯆꯤꯡꯅ ꯅꯨꯡꯁꯤ ꯃꯄꯤ ꯔꯥꯁꯤꯅ ꯌꯦꯡꯗꯨꯅ ꯂꯩꯍꯧꯏ꯫